ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯃꯅꯤꯄꯨꯔꯗ traffic rules, road safety, public safety, life safety, safety ꯍꯥꯏꯕ ꯇꯥꯔꯦ꯫ ꯃꯁꯤꯅ ꯃꯔꯝ ꯑꯣꯏꯔꯀꯥꯟꯗ ꯃꯅꯤꯄꯨꯔꯒꯤ ꯇꯣꯉꯥꯟ ꯇꯣꯉꯥꯟ ꯗꯤꯄꯥꯔꯠꯃꯦꯟꯁꯤꯡꯅ, ꯗꯦꯗꯤꯀꯦꯇꯦꯗ ꯗꯤꯄꯥꯔꯠꯃꯦꯟ, ꯃꯔꯨꯑꯣꯏꯅ ꯇ꯭ꯔꯥꯐꯤꯛ ꯄꯨꯂꯤꯁ, ꯑꯗꯨꯒ ꯇ꯭ꯔꯥꯟꯁꯄꯣꯔꯠ ꯗꯤꯄꯥꯔꯠꯃꯦꯟ, ꯇꯣꯉꯥꯟ ꯇꯣꯉꯥꯟ ꯄꯨꯂꯤꯁ ꯗꯤꯄꯥꯔꯠꯃꯦꯟ, ꯑꯗꯨꯒ ꯃꯤꯆꯝ ꯃꯤꯌꯥꯝ ꯄꯨꯝꯅꯃꯛꯅ ꯀꯂꯦꯛꯇꯤꯞ ꯔꯦꯁꯄꯣꯟꯁꯤꯕꯤꯂꯤꯇꯤ ꯑꯃ ꯂꯧꯗꯨꯅ ꯃꯅꯤꯄꯨꯔꯒꯤ ꯂꯝꯕꯤꯁꯤꯡ ꯑꯁꯤꯗ ꯆꯠꯄ ꯅꯨꯡꯉꯥꯏꯅꯕ, ꯒꯥꯔꯤꯁꯤꯡ ꯐꯖꯅ ꯆꯠꯅꯅꯕ, ꯁꯤꯒꯨꯝꯕ ꯇ꯭ꯔꯥꯐꯤꯛ ꯔꯨꯜꯁ ꯃꯌꯥꯝ ꯑꯃ ꯀꯥꯏꯗꯅꯕ ꯑꯀꯟꯕ ꯃꯑꯣꯡꯗ ꯍꯣꯠꯅꯔꯤ꯫ ꯇꯧꯕꯇꯕꯨ ꯃꯁꯤ ꯍꯣꯠꯅ ꯍꯣꯠꯅꯅ ꯉꯝꯗꯕ ꯐꯤꯕꯝ ꯑꯃꯗ ꯂꯥꯛꯏ꯫ ꯃꯔꯨꯑꯣꯏꯅ ꯑꯩꯈꯣꯏꯒꯤ ꯂꯝꯕꯤꯁꯤꯡꯗ, ꯍꯥꯏꯋꯦꯁꯤꯡꯗ ꯑꯩꯈꯣꯏꯒꯤ ꯗꯕꯜ ꯄꯥꯔꯀꯤꯡ ꯇꯧꯁꯤꯟꯕ, ꯃꯐꯝ ꯆꯥꯗꯅ ꯒꯥꯔꯤ ꯈꯥꯝꯖꯤꯟꯕ, ꯑꯗꯨꯒ ꯏꯝꯐꯥꯜ ꯃꯌꯣꯜꯗ ꯂꯩꯔꯤꯕ ꯂꯝꯕꯤ ꯑꯌꯥꯝꯕ ꯄꯥꯔꯀꯤꯡ ꯑꯗꯨꯝ ꯑꯣꯏꯁꯜꯂꯀꯥꯟꯗ ꯂꯝꯕꯤ ꯆꯠꯊꯣꯛ ꯆꯠꯁꯤꯟ ꯅꯨꯡꯉꯥꯏꯇꯕ, ꯏꯝꯐꯥꯜ ꯈ꯭ꯋꯥꯏꯔꯝꯕꯟ ꯀꯩꯊꯦꯜ ꯃꯅꯨꯡꯗꯁꯨ ꯆꯠꯄ ꯈꯣꯠꯄ ꯀꯌꯥ ꯅꯨꯡꯉꯥꯏꯇꯕ ꯃꯌꯥꯝ ꯂꯩꯕ, ꯑꯗꯨꯒ ꯂꯝꯕꯤꯗ ꯆꯠꯀꯗꯕ ꯂꯝꯕꯤꯁꯤꯡꯗ ꯋꯥꯟ ꯋꯦꯕꯨ ꯑꯣꯏꯔꯣ, ꯅꯠꯇ꯭ꯔꯒ ꯐꯖꯅ ꯐꯥꯎꯕ ꯌꯥꯕ ꯂꯝꯕꯤꯕꯨ ꯑꯣꯏꯔꯣ, ꯄꯨꯂꯤꯁ ꯕꯦꯔꯤꯀꯦꯗꯁꯤꯡ ꯊꯝꯖꯤꯟꯗꯨꯅ ꯃꯗꯨ ꯋꯥꯟ ꯋꯦꯒꯤ ꯃꯑꯣꯡꯗ ꯆꯠꯄ ꯌꯥꯍꯟꯗꯕꯒꯤ ꯃꯑꯣꯡꯗꯁꯨ ꯑꯗꯨꯝ ꯂꯩꯕ꯫ ꯑꯗꯨꯒ ꯍꯥꯏꯋꯦꯁꯤꯡꯗ, ꯃꯔꯨꯑꯣꯏꯅ ꯍꯧꯖꯤꯛ ꯂꯩꯔꯤꯁꯤ ꯃꯅꯤꯄꯨꯔꯗ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯂꯥꯛꯄ ꯇ꯭ꯔꯛꯁꯤꯡꯁꯤ ꯅꯨꯃꯤꯗꯥꯡꯒꯤ ꯃꯇꯝꯗ ꯆꯪꯕ ꯌꯥꯕ, ꯑꯌꯨꯛ ꯃꯇꯝꯗ ꯆꯪꯕ ꯌꯥꯗꯕꯅꯤꯅ ꯇ꯭ꯔꯛꯁꯤ ꯈꯥꯝꯃꯀꯥꯟꯗ ꯂꯩꯒꯗꯧꯕ ꯐꯤꯕꯝ ꯑꯃ ꯂꯩꯕ꯫ ꯈꯥꯝꯃꯤꯁꯤ ꯀꯗꯥꯏꯗ ꯈꯥꯝꯕ? ꯂꯝꯕꯤ ꯃꯄꯥꯟꯗ ꯈꯥꯝꯖꯤꯟꯕ꯫ ꯂꯝꯕꯤꯁꯤ ꯍꯧꯖꯤꯛ ꯏꯝꯐꯥꯜ ꯗꯤꯃꯥꯄꯨꯔ ꯂꯝꯕꯤꯁꯤ ꯍꯧꯖꯤꯛ ꯁꯦꯝꯒꯠ ꯁꯥꯒꯠꯄꯒꯤ ꯊꯥꯛ ꯑꯃꯗ ꯂꯩꯔꯤ꯫ ꯑꯗꯨꯒ ꯃꯔꯨꯑꯣꯏꯅ ꯔꯤꯡ ꯔꯣꯗ ꯁꯦꯝꯕꯒꯤ ꯂꯝꯕꯤ ꯄꯣꯖꯤꯁꯟ ꯑꯃꯁꯨ ꯂꯩꯕ꯫ ꯃꯁꯤꯒꯤ ꯃꯔꯛꯁꯤꯗ ꯈꯥꯝꯃꯤꯕ ꯂꯥꯛꯏꯕ ꯑꯆꯧ ꯑꯆꯧꯕ ꯇ꯭ꯔꯥꯐꯤꯛꯀꯤ ꯚꯣꯂꯨꯝ ꯌꯥꯝꯅ ꯀꯟꯕ ꯁꯤꯒꯨꯝꯕ ꯒꯥꯔꯤꯁꯤꯡ, ꯑꯆꯧ ꯑꯆꯧꯕ ꯍꯦꯚꯤ ꯚꯦꯍꯤꯀꯜꯁꯤꯡꯁꯤꯅ ꯒꯥꯔꯤ ꯂꯝꯕꯤ ꯃꯌꯥꯏꯗ ꯅꯠꯇ꯭ꯔꯒ ꯃꯇꯥꯏꯗ ꯈꯥꯝꯖꯤꯟꯕ ꯃꯔꯝ ꯑꯣꯏꯔꯀꯥꯟꯗ ꯆꯠꯊꯣꯛ ꯆꯠꯁꯤꯟꯗ ꯀꯌꯥ ꯅꯨꯡꯉꯥꯏꯇꯕ꯫ ꯑꯗꯨꯅ ꯅꯨꯃꯤꯗꯥꯡꯒꯤ ꯃꯇꯝ ꯌꯧꯁꯤꯜꯂꯛꯄ ꯍꯥꯏꯕꯗꯤ ꯑꯩꯈꯣꯏꯒꯤ ꯏꯝꯐꯥꯜ ꯃꯅꯨꯡꯗ ꯒꯥꯔꯤꯁꯤꯡ ꯑꯗꯨ ꯑꯟꯂꯣꯗ ꯇꯧꯅꯅꯕꯒꯤꯗꯃꯛ ꯊꯧꯖꯤꯜꯂꯛꯄ ꯃꯇꯝꯗꯗꯤ ꯑꯆꯧꯕ ꯇ꯭ꯔꯥꯐꯤꯛ ꯀꯟꯖꯦꯁꯟ ꯑꯃ ꯊꯣꯛꯄ, ꯁꯤꯒꯨꯝꯕ ꯃꯌꯥꯝ꯫ ꯑꯗꯨꯒ ꯇ꯭ꯔꯥꯐꯤꯛ ꯄꯨꯂꯤꯁꯅ ꯂꯧꯈꯠꯂꯤꯕ ꯊꯧꯗꯥꯡ ꯃꯌꯥꯝ ꯍꯥꯏꯇꯥꯔꯦ, ꯂꯝꯕꯤꯗ ꯆꯦꯀꯤꯡ, ꯃꯔꯨꯑꯣꯏꯅ ꯒꯥꯔꯤꯁꯤꯡꯒꯤ ꯃꯥꯒꯤ ꯇꯦꯛꯁ, ꯑꯗꯒꯤ ꯒꯥꯔꯤꯒꯤ ꯂꯤꯃꯤꯠ, ꯑꯗꯨꯒ ꯒꯥꯔꯤ ꯃꯄꯨꯟꯁꯤꯅꯆꯤꯡꯕ ꯌꯦꯡꯕ, ꯑꯗꯨꯒ ꯏꯚꯟ ꯍꯦꯜꯃꯦꯠ ꯎꯞꯇꯕꯅꯆꯤꯡꯕ ꯃꯌꯥꯝ ꯑꯃ ꯇꯧꯔꯤꯕ ꯃꯌꯥꯝꯁꯤ ꯀꯗꯥꯏ ꯐꯥꯎꯗ ꯄꯕ꯭ꯂꯤꯛꯅ ꯃꯁꯤ ꯔꯦꯁꯄꯣꯟꯁꯤꯕꯜ ꯂꯧꯔꯤ, ꯑꯗꯨꯒ ꯇ꯭ꯔꯥꯐꯤꯛ ꯄꯨꯂꯤꯁꯅ ꯇꯧꯔꯤꯕ, ꯑꯗꯨꯒ ꯇ꯭ꯔꯥꯟꯁꯄꯣꯔꯠ ꯗꯤꯄꯥꯔꯠꯃꯦꯟ ꯂꯧꯈꯠꯂꯤꯕ ꯑꯦꯛꯁꯟꯁ ꯃꯌꯥꯝꯁꯤꯗ ꯀꯌꯥꯝꯅ, ꯃꯗꯨꯅ ꯀꯌꯥꯝꯅ ꯐꯒꯠꯄ ꯉꯝꯂꯦ ꯍꯥꯏꯕꯒꯤ ꯃꯇꯥꯡꯗ ꯈꯟꯅꯅꯕꯒꯤꯗꯃꯛꯇ Road Safety Factors and Solutions ꯍꯥꯏꯕꯅꯤ꯫ ꯑꯗꯨꯒ ꯍꯤꯔꯝꯁꯤꯗ ꯈꯟꯅꯅꯕꯒꯤꯗꯃꯛꯇꯁꯨ ꯑꯩꯈꯣꯏꯅ ꯃꯔꯤ ꯂꯩꯅꯕ ꯗꯤꯄꯥꯔꯠꯃꯦꯟꯁꯤꯡ ꯍꯥꯏꯖꯕ ꯇꯥꯔꯦ, ꯑꯩꯈꯣꯏ ꯇ꯭ꯔꯥꯟꯁꯄꯣꯔꯠ ꯗꯤꯄꯥꯔꯠꯃꯦꯟ ꯑꯃꯗꯤ ꯇ꯭ꯔꯥꯐꯤꯛ ꯄꯨꯂꯤꯁ ꯇ꯭ꯔꯥꯐꯤꯛ ꯀꯟꯇ꯭ꯔꯣꯜ ꯄꯨꯂꯤꯁꯀꯤ ꯀꯥꯡꯕꯨ ꯃꯥꯏꯀꯩꯗꯁꯨ ꯑꯩꯈꯣꯏꯅ ꯍꯥꯏꯖꯕꯅꯤ꯫ ꯑꯗꯨꯃꯛꯄꯨ ꯂꯩꯕꯥꯛꯀꯤ ꯑꯆꯤꯟꯕ ꯊꯧꯒꯥꯏ ꯀꯌꯥ ꯂꯩꯕꯅ ꯃꯔꯝ ꯑꯣꯏꯔꯀꯥꯟꯗ ꯑꯩꯈꯣꯏꯒꯤ ꯏꯝꯄꯦꯛ ꯇꯤꯚꯤꯒꯤ ꯃꯅꯨꯡ ꯍꯨꯠꯅꯁꯤꯗꯤ ꯌꯥꯝꯅ ꯑꯊꯨꯕ ꯃꯇꯝꯗ ꯍꯥꯏꯇꯥꯔꯦ, ꯋꯤꯗꯤꯟ 5 ꯇꯨ 10 ꯑꯋꯥꯔꯁꯀꯤ ꯃꯅꯨꯡꯗ ꯑꯩꯈꯣꯏꯅ ꯇꯣꯄꯤꯛ ꯄꯨꯊꯣꯛꯑ ꯈꯟꯅꯕꯅꯤꯅ ꯃꯗꯨꯗ ꯃꯈꯣꯏꯅ ꯁꯦꯝ ꯁꯥꯍꯧꯗ꯭ꯔꯦ ꯍꯥꯏꯕꯅꯆꯤꯡꯕ ꯋꯥꯐꯝ ꯀꯌꯥ ꯂꯩꯕꯅ ꯃꯔꯝ ꯑꯣꯏꯔꯀꯥꯟꯗ ꯀꯟꯁꯔꯟ ꯗꯤꯄꯥꯔꯠꯃꯦꯟꯠ, ꯍꯤꯔꯝꯁꯤꯒ ꯃꯔꯤ ꯂꯩꯅꯕ ꯗꯤꯄꯥꯔꯠꯃꯦꯟꯠꯁꯤꯡꯗꯨ ꯌꯥꯎꯍꯟꯖꯕ ꯉꯝꯖꯗꯦ꯫ ꯑꯗꯨꯕꯨ ꯉꯁꯤꯒꯤ ꯃꯅꯨꯡꯗ ꯌꯥꯎꯔꯤꯕꯁꯤ ꯌꯥꯝ ꯃꯔꯨ ꯑꯣꯏꯅ ꯑꯩꯈꯣꯏꯒꯤ ꯑꯣꯖꯥ, ꯑꯩꯈꯣꯏꯒꯤ ꯑꯦꯛꯁꯄꯔꯠ ꯍꯥꯏꯇꯥꯔꯦ, ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯁ꯭ꯇꯦꯇꯤꯁꯇꯤꯛꯁꯀꯤ ꯑꯣꯖꯥ ꯄ꯭ꯔꯣꯐꯦꯁꯔ ꯀꯦ ꯑꯦꯁ ꯀꯨꯃꯥꯔꯆꯟ ꯑꯣꯖꯥ ꯌꯥꯎꯕꯤꯔꯤ꯫ ꯑꯣꯖꯥꯕꯨ ꯑꯍꯥꯟꯕ ꯇꯔꯥꯝꯅ ꯑꯣꯛꯆꯔꯤ꯫ ꯂꯣꯏꯅꯅ ꯑꯅꯤꯁꯨꯕ ꯃꯌꯥꯏꯗ ꯂꯦꯡꯁꯤꯟꯕꯤꯔꯤꯕ ꯑꯣꯖꯥ ꯑꯦꯟ ꯁꯇ꯭ꯌꯖꯤꯠ, ꯆꯤꯐ ꯕ꯭ꯌꯨꯔꯣ ENIꯅꯤ꯫ ꯑꯣꯖꯥ ꯁꯇ꯭ꯌꯖꯤꯠꯄꯨ ꯇꯔꯥꯝꯅ ꯑꯣꯛꯆꯔꯤ꯫ ꯂꯣꯏꯅꯅ ꯃꯊꯥꯏ ꯏꯊꯪ ꯊꯪꯅ ꯂꯦꯡꯁꯤꯟꯕꯤꯔꯤꯕ ꯑꯣꯖꯥ ꯃꯥꯏꯕꯣꯟ ꯐꯥꯎꯃꯩ, Ex Deputy Mayor, Imphal Municipal Corporation, ꯑꯣꯖꯥ ꯃꯥꯏꯕꯣꯟꯕꯨꯁꯨ ꯇꯔꯥꯝꯅ ꯑꯣꯛꯆꯔꯤ꯫ ꯑꯩ ꯑꯍꯥꯟꯕꯗ ꯑꯣꯖꯥ ꯀꯨꯃꯥꯔꯆꯥꯟꯗ ꯍꯥꯟꯅ ꯂꯥꯛꯆꯒꯦ꯫ ꯄꯣꯏꯟꯠꯁꯤ ꯑꯣꯖꯥ, ꯑꯩꯈꯣꯏꯅ ꯋꯥꯍꯪꯁꯤ ꯍꯪꯉꯒ ꯄꯥꯎꯈꯨꯝ ꯈꯨꯝꯅꯅꯕ ꯗꯤꯄꯥꯔꯠꯃꯦꯟꯠꯁꯨ ꯌꯥꯎꯗꯕꯅꯤꯅ ꯑꯩꯈꯣꯏꯅ ꯄꯥꯎꯈꯨꯝꯁꯨ ꯁꯦꯝ ꯁꯥꯕ ꯃꯊꯧ ꯇꯥꯏ ꯍꯥꯏꯇꯥꯔꯦ, ꯄꯕ꯭ꯂꯤꯛꯀꯤ ꯉꯁꯤꯒꯤ ꯃꯄꯨꯡ ꯐꯥꯅꯅꯕꯒꯤꯗꯃꯛꯇ ꯍꯥꯏꯇꯥꯔꯦ꯫ ꯑꯗꯨꯕꯨ ꯔꯣꯗ ꯁꯦꯐꯇꯤ ꯍꯥꯏꯕꯗꯤ ꯑꯗꯨꯝ ꯍꯥꯏꯔꯦ, ꯑꯗꯣ ꯐꯣꯂꯣ ꯇ꯭ꯔꯥꯐꯤꯛ ꯔꯨꯜꯁ, ꯑꯗꯨꯒ ꯃꯦꯟꯇꯦꯅꯤꯡ ꯚꯦꯍꯤꯀꯜꯁ ꯑꯦꯛꯁꯦꯇ꯭ꯔꯥ ꯑꯦꯛꯁꯦꯇ꯭ꯔꯥ, ꯁꯤ ꯃꯌꯥꯝ ꯂꯩꯔꯒꯁꯨ ꯂꯥꯏꯐ ꯁꯦꯐꯇꯤꯒꯤ ꯃꯇꯥꯡꯗ ꯔꯣꯗ ꯁꯦꯐꯇꯤꯁꯤꯗ ꯂꯥꯏꯐ ꯁꯦꯐꯇꯤ ꯍꯥꯏꯕ ꯄ꯭ꯔꯄꯣꯖꯦꯜꯁꯨ ꯑꯗꯨꯝ ꯌꯥꯎꯔꯒ ꯂꯩꯔꯝꯒꯅꯤꯅ ꯈꯜꯂꯤ꯫ ꯑꯗꯨ ꯃꯌꯥꯝꯅ ꯏꯈꯪ ꯈꯪꯅꯗꯕ꯭ꯔꯥ, ꯅꯠꯇ꯭ꯔꯒ ꯇꯧꯔꯤꯕ ꯑꯦꯛꯁꯟꯁ, ꯇ꯭ꯔꯥꯐꯤꯛꯀꯤ ꯅꯠꯇ꯭ꯔꯒ ꯄꯨꯂꯤꯁꯀꯤ ꯅꯠꯇ꯭ꯔꯒ ꯔꯣꯗ ꯁꯦꯐꯇꯤꯒꯤꯗꯃꯛꯇ ꯂꯧꯈꯠꯂꯤꯕ ꯑꯦꯛꯁꯟꯁ ꯃꯌꯥꯝꯁꯤꯅ ꯄꯕ꯭ꯂꯤꯛ ꯁꯦꯐꯇꯤꯒꯤꯗꯃꯛꯇ ꯅꯠꯇ꯭ꯔꯒ ꯂꯥꯏꯐ ꯁꯦꯐꯇꯤꯒꯤꯗꯃꯛꯇ ꯀꯌꯥ ꯌꯥꯝꯅ ꯌꯥꯎꯔꯕꯒꯦ ꯍꯥꯏꯕ ꯋꯥꯐꯝꯁꯤꯅꯦ꯫ ꯑꯣꯖꯥ, ꯀꯃꯥꯏꯅ ꯊꯝꯕꯤꯅꯤꯡꯉꯤ ꯏꯟꯇ꯭ꯔꯣꯗꯛꯁꯟꯗꯣ, ꯑꯣꯖꯥ? ꯉꯁꯤꯒꯤ ꯇꯣꯄꯤꯛꯁꯦ ꯌꯥꯝꯅ ꯑꯗꯨꯝ ꯍꯧꯖꯤꯛ ꯍꯧꯖꯤꯛꯀꯤ ꯆꯠꯂꯤꯕ ꯃꯅꯤꯄꯨꯔꯒꯤ ꯐꯤꯕꯝꯁꯤꯗꯗꯤ ꯌꯥꯝ ꯆꯥꯟꯅꯕ ꯇꯣꯄꯤꯛ ꯑꯃꯗꯤ ꯑꯣꯏꯔꯦ꯫ ꯑꯗꯨꯒ ꯇꯧꯕꯇꯗꯤ ꯃꯁꯤꯒꯤ ꯍꯪꯕꯗꯗꯤ ꯂꯥꯏ, ꯑꯗꯨꯒ ꯈꯨꯝꯕꯗ ꯌꯥꯝ ꯂꯨꯕ, ꯍꯧꯐꯝ ꯈꯪꯗꯕ, ꯂꯣꯏꯐꯝ ꯈꯪꯗꯕ ꯍꯤꯔꯝ ꯑꯃꯗꯤ ꯑꯣꯏꯗꯣꯏꯅꯤ ꯁꯤꯒꯤꯁꯤ꯫ ꯀꯃꯥꯏꯅ ꯇꯧꯗꯅ ꯍꯧꯐꯝ ꯈꯪꯗꯕ, ꯂꯣꯏꯐꯝ ꯈꯪꯗꯕ ꯍꯥꯏꯁꯤꯒꯤ ꯌꯥꯝ ꯂꯥꯏꯕ ꯄꯣꯠꯁꯛ ꯑꯃꯅꯤꯗꯪ ꯁꯨꯝ ꯄꯟꯖꯒꯦꯀꯣ꯫ ꯑꯌꯨꯛꯀꯤ, ꯅꯨꯡꯊꯤꯟꯒꯤꯗ ꯑꯩꯈꯣꯏ ꯌꯥꯝ ꯇꯣꯏꯅ ꯊꯦꯡꯅꯕ, ꯑꯩꯈꯣꯏꯅ ꯈ꯭ꯋꯥꯏꯔꯝꯕꯟ ꯀꯩꯊꯦꯜꯁꯤꯗ ꯂꯥꯛꯄ ꯀꯥꯟꯗ ꯁꯦ ꯀꯅꯥꯒꯨꯝꯕ ꯄꯣꯠ, ꯒꯥꯔꯤ ꯑꯃꯅ, ꯐꯣꯔ ꯋꯤꯂꯔ ꯑꯃꯅ ꯌꯣꯠ ꯆꯩ ꯈꯔ ꯍꯥꯞꯄꯒ ꯄꯨꯔꯦ꯫ ꯃꯥꯒꯤ ꯌꯣꯠꯁꯦ ꯍꯥꯏꯔꯤꯕ ꯃꯥꯒꯤ ꯒꯥꯔꯤꯗꯨꯗꯒꯤ ꯐꯨꯠ 7 ꯍꯦꯟꯗꯣꯛꯄ, 5 ꯍꯦꯟꯗꯣꯛꯄ, 20 ꯍꯦꯟꯗꯣꯛꯄ, ꯁꯤ ꯍꯦꯟꯗꯣꯛꯑ ꯊꯧꯗꯣꯏꯅꯤ꯫ ꯑꯗꯩ ꯌꯣꯠꯁꯤꯒꯤ ꯑꯔꯣꯏꯕ ꯃꯆꯤꯟꯁꯤꯗ ꯀꯩꯝꯇ ꯏꯟꯗꯤꯀꯦꯁꯟ ꯑꯝꯇ, ꯐꯤꯔꯥꯟꯒꯨꯝꯕ ꯑꯝꯇ ꯊꯦꯠꯂꯣꯏ꯫ ꯑꯗꯨꯅ ꯃꯌꯥꯝꯅ ꯍꯧꯖꯤꯛ ꯒꯥꯔꯤ ꯊꯧꯅꯔꯤꯁꯦ, ꯑꯩꯒꯤ ꯃꯥꯡꯗ ꯒꯥꯔꯤ ꯑꯃ ꯆꯠꯂꯕ, ꯒꯥꯔꯤ ꯑꯃ ꯆꯠꯂꯒꯗꯤ ꯃꯌꯥꯝꯅ ꯌꯦꯡꯅꯔꯤꯁꯦ ꯒꯥꯔꯤꯗꯨꯒꯤ ꯕꯣꯗꯤꯗꯤ ꯌꯦꯡꯉ ꯊꯧꯗꯦꯕ, ꯃꯥꯒꯤ ꯍꯨꯏꯜ ꯆꯀꯥꯁꯦ, ꯀꯥꯡꯈꯣꯡꯁꯤꯗꯤ ꯌꯦꯡꯉ ꯊꯧꯋꯦꯕ꯫ ꯑꯗꯨꯗꯒꯤ ꯀꯌꯥꯝ ꯁꯥꯡꯗꯣꯛꯀꯦꯅ꯫ ꯀꯔꯤꯒꯨꯝꯕ ꯀꯥꯡꯈꯣꯡꯗꯨꯗꯒꯤ ꯃꯥꯅ ꯏꯟꯊꯣꯔꯛꯏꯁꯦ 20 ꯐꯤꯠꯁꯀꯨꯝꯕ ꯏꯟꯊꯣꯔꯛꯑꯕ, ꯑꯗꯨꯗꯤ ꯌꯣꯠꯆꯩꯒꯨꯝꯕ ꯑꯣꯏꯔꯕ ꯑꯃꯨꯛ ꯍꯦꯟꯅ ꯎꯗ꯭ꯔꯦ꯫ ꯑꯗꯨꯗꯤ ꯁꯣꯛꯅꯤꯡꯉꯥꯏ ꯌꯥꯝ ꯑꯣꯏꯌꯦꯕ, ꯗꯦꯟꯖꯔ ꯑꯣꯏꯌꯦꯕ꯫ ꯏꯟꯅꯔꯤꯕ ꯒꯥꯔꯤꯗꯨꯅꯅꯦ ꯁꯣꯏꯗꯅ ꯌꯨꯡꯁꯤꯟꯒꯅꯦꯕ꯫ ꯁꯦ ꯑꯩꯈꯣꯏꯒꯤ ꯌꯥꯝꯅ ꯃꯔꯨ ꯑꯣꯏꯕ ꯐꯦꯛꯇꯔ, ꯃꯅꯤꯄꯨꯔꯒꯤ ꯄꯦꯔꯥꯃꯤꯇꯔ ꯑꯃꯅꯦ ꯁꯤꯒꯤ ꯗꯤꯁꯇꯦꯟꯁ ꯑꯣꯟꯕꯁꯦ꯫ ꯑꯗꯣ ꯒꯣꯔꯃꯦꯟꯒꯤ ꯁꯥꯏꯠꯇꯒꯤ ꯁꯨꯃꯥꯏꯅ ꯄꯨꯕ ꯇꯥꯔꯒꯗꯤ ꯀꯔꯤ ꯃꯣꯏꯗ ꯇꯧꯍꯟꯕ ꯇꯥꯒꯦ? ꯔꯨꯜ ꯑꯣꯏꯅ ꯊꯝꯒꯗꯧꯅꯤꯁꯦ꯫ ꯑꯗꯣ ꯊꯝꯗꯦ ꯍꯥꯏꯕꯁꯨ ꯅꯠꯇꯦ, ꯑꯗꯣ ꯊꯝꯕꯒꯤ ꯃꯃꯤꯗꯤ ꯎꯗꯕ꯫ ꯃꯔꯝꯗꯤ ꯀꯩꯊꯦꯜ ꯃꯅꯨꯡꯗ, ꯈ꯭ꯋꯥꯏꯔꯝꯕꯟ ꯃꯅꯨꯡꯗ ꯌꯣꯠ ꯃꯆꯩ ꯄꯨꯔꯒ ꯆꯠꯂꯤꯕ ꯃꯌꯥꯝꯁꯦ, ꯐꯤꯔꯥꯟ ꯀꯤꯔꯒ ꯂꯥꯛꯄꯁꯦ, ꯁꯤꯒꯤ ꯗꯇꯥ ꯆꯞ ꯆꯥꯅ ꯂꯩꯖꯩꯀꯣ꯫ ꯑꯩ ꯁꯤꯒꯤ ꯁꯔꯚꯦ ꯋꯥꯔꯛꯁꯤꯗ ꯆꯍꯤ 15ꯒꯤ ꯔꯤꯄꯣꯔꯠ ꯑꯗꯨꯝ ꯂꯩꯒꯅꯤ, ꯆꯍꯤ 2 2ꯒꯨꯝꯕ ꯀꯥꯜꯂꯒ ꯑꯩꯉꯣꯟꯗ꯫ ꯀꯣ, ꯒꯥꯔꯤ ꯀꯌꯥꯝ ꯀꯨꯡꯅ ꯆꯠꯂꯤ, ꯀꯩꯗꯧꯏ, ꯁꯤ ꯋꯦꯁ ꯄ꯭ꯔꯣꯖꯦꯛ ꯍꯧꯔꯝꯗꯥꯏꯗꯣ, ꯑꯗꯨꯋꯥꯏꯗꯒꯤ ꯔꯤꯄꯣꯔꯠꯁꯦ ꯂꯣꯏ ꯂꯩꯔꯦ, ꯂꯣꯏ ꯂꯩ꯫ ꯃꯁꯤꯒꯤ ꯆꯥꯎꯔꯥꯛꯄ ꯔꯤꯄꯣꯔꯠ ꯑꯃ꯫ ꯀꯌꯥꯝ ꯆꯨꯝꯕ ꯂꯥꯟꯕ ꯍꯥꯏꯗꯨꯗꯤ ꯑꯃꯨꯛ ꯈꯟꯅꯃꯤꯟꯅꯔꯒ ꯊꯣꯛꯀꯅꯤꯀꯣ꯫ ꯑꯗꯨꯅ ꯁꯤꯒꯤꯁꯤ ꯀꯔꯤ ꯇꯧꯒꯗꯒꯦ ꯍꯥꯏꯕ, ꯁꯤꯒꯨꯝꯕ ꯄꯦꯔꯥꯃꯤꯇꯔꯁꯤꯡ ꯑꯩꯈꯣꯏ ꯃꯅꯤꯄꯨꯔꯤ ꯂꯣꯟꯗ ꯍꯥꯏꯔꯒꯗꯤ ꯐꯩꯖꯥ ꯂꯥꯏꯔꯨꯡ ꯍꯥꯏ ꯄꯦꯔꯥꯃꯤꯇꯔꯁꯦ꯫ ꯁꯤꯒꯤ ꯃꯌꯥꯝꯁꯦ ꯑꯣꯜꯂꯒ, ꯁꯤꯗ ꯅꯠꯇꯕ ꯑꯇꯩ ꯌꯥꯝ ꯂꯩꯔꯤꯀꯣ꯫ ꯑꯗꯒꯤ ꯑꯩꯈꯣꯏꯅ ꯒꯥꯔꯤꯁꯦ ꯑꯃ ꯊꯧꯔꯦ, ꯏꯁꯝ ꯁꯝꯅ ꯑꯩꯅ ꯒꯥꯔꯤꯁꯦ ꯊꯧꯀꯥꯟꯗ ꯃꯌꯥꯝ ꯈꯟꯅꯔꯤꯁꯦ, ꯑꯩꯅ ꯍꯣꯔꯣꯟ ꯈꯣꯡꯉꯗꯤ ꯃꯥꯡꯗꯩ ꯃꯤꯗꯨ ꯍꯟꯗꯣꯛꯑꯣꯅ ꯈꯜꯂꯦꯕ꯫ ꯄꯨꯔꯥ ꯁꯤꯃ ꯀꯝꯄ꯭ꯂꯤꯠ ꯂꯥꯜꯂꯕꯅꯤꯀꯣ꯫ ꯄ꯭ꯔꯖꯥ ꯃꯌꯥꯝ ꯋꯥꯔꯧꯕꯤꯒꯅꯨ꯫ ꯑꯩꯅ ꯒꯥꯔꯤ ꯊꯧꯀꯥꯟꯗ ꯑꯩꯅ ꯍꯣꯔꯣꯟ ꯈꯣꯡꯉꯒ ꯑꯩ ꯃꯥꯡꯒꯤ ꯒꯥꯔꯤꯗꯣ ꯍꯟꯗꯣꯛꯀꯗꯧꯅꯦꯁꯦ ꯂꯥꯜꯂꯦꯕ꯫ ꯑꯩꯅ ꯍꯣꯔꯣꯟ ꯈꯣꯡꯉꯤꯁꯦ ꯃꯥꯡꯒꯤ ꯒꯥꯔꯤꯗꯨꯗ ꯍꯥꯏꯔꯤꯅꯦꯕ, ꯑꯩ ꯊꯧꯒꯠꯂꯛꯄ ꯌꯥꯒꯗ꯭ꯔꯥ ꯍꯥꯏꯅ ꯍꯪꯕꯅꯦꯕ ꯇꯁꯦꯡꯕꯗꯤ꯫ ꯃꯥꯅ ꯊꯧꯒꯠꯂꯛꯄ ꯌꯥꯔꯅꯤ ꯍꯥꯏꯔ ꯀꯥꯟꯗ ꯊꯧꯗꯧꯅꯦꯕ꯫ ꯑꯗꯣ ꯃꯅꯤꯄꯨꯔꯗꯗꯤ ꯍꯣꯔꯣꯟ ꯈꯣꯡꯉꯗꯤ ꯊꯧꯒꯠꯂꯣ, ꯑꯩꯅ ꯍꯣꯔꯣꯟ ꯈꯣꯡꯉ ꯅꯪ ꯀꯩꯗꯧꯕꯩ ꯊꯩꯗꯣꯛꯇ꯭ꯔꯤꯅꯣ ꯍꯥꯏꯅ ꯐꯨꯅꯔꯒ ꯍꯥꯠꯅꯕ ꯌꯥꯝ ꯌꯥꯎꯈ꯭ꯔꯦ ꯃꯅꯤꯄꯨꯔꯗ꯫ ꯌꯥꯝ ꯌꯥꯎꯈ꯭ꯔꯖꯥꯠꯅꯤꯁꯦ꯫ ꯁꯤ ꯄꯨꯔꯥ ꯂꯥꯜꯂꯕꯅꯤꯀꯣ ꯁꯤꯃ꯫ ꯑꯗꯨꯒ ꯑꯩꯅ ꯊꯧꯕ ꯀꯥꯟꯗ ꯁꯥꯏꯠ ꯃꯔꯤ ꯌꯦꯡꯒꯗꯧꯅꯦꯕ ꯑꯩꯅ ꯊꯧꯕ ꯀꯥꯟꯗ꯫ ꯑꯗꯣ ꯃꯅꯤꯄꯨꯔꯗꯗꯤ ꯑꯍꯥꯟꯕꯗ ꯁꯤꯡꯒꯜ ꯂꯦꯟ ꯑꯣꯏꯔꯝꯃꯦ ꯒꯥꯔꯤ ꯊꯧꯕꯁꯦ꯫ ꯍꯧꯖꯤꯛꯇꯤ ꯗꯕꯜ ꯂꯦꯟ ꯑꯣꯏꯔꯕꯅꯤꯅ ꯉꯁꯥꯏꯒꯤ ꯁꯥꯏꯠ ꯃꯔꯤ ꯌꯦꯡꯕ ꯃꯇꯝꯗ ꯑꯩꯈꯣꯏꯒꯤ ꯏꯟꯗꯤꯌꯥꯁꯦ ꯔꯥꯏꯠ ꯍꯦꯟ ꯗ꯭ꯔꯥꯏꯚꯤꯡꯅꯦ ꯍꯧꯖꯤꯛ ꯇꯧꯅꯔꯤꯁꯦ꯫ ꯒꯥꯔꯤ ꯑꯌꯥꯝꯕꯁꯦ ꯂꯦꯐ ꯍꯦꯟ, ꯊꯥꯏꯅꯒꯤ ꯖꯄꯥꯟ ꯂꯥꯟꯒꯤ ꯑꯗꯨꯋꯥꯏꯗ ꯂꯦꯐ ꯍꯦꯟ ꯗ꯭ꯔꯥꯏꯚ ꯇꯧꯕ ꯒꯥꯔꯤ ꯈꯔꯗꯤ ꯂꯩꯔꯤꯀꯣ ꯍꯧꯖꯤꯛ꯫ ꯑꯌꯥꯝꯕꯅ ꯔꯥꯏꯠ ꯍꯦꯟ ꯗ꯭ꯔꯥꯏꯚꯅꯦ꯫ ꯑꯗꯨꯅ ꯂꯦꯐ ꯍꯦꯟꯒꯤ ꯁꯤꯗꯩꯗ ꯑꯩꯈꯣꯏ ꯁꯥꯏꯠ ꯒ꯭ꯂꯥꯁ ꯄꯥꯟꯒꯗꯧꯅꯦꯕ꯫ ꯍꯧꯖꯤꯛ ꯍꯦꯛꯇ ꯁꯔꯚꯦ ꯇꯧꯕꯤꯌꯣꯕ꯫ ꯑꯩꯒꯤ ꯔꯤꯄꯣꯔꯠ ꯃꯇꯨꯡ ꯏꯟꯅ, ꯑꯩꯒꯤ ꯁꯔꯚꯦꯒꯤ ꯃꯇꯨꯡ ꯏꯟꯅ ꯂꯦꯐ ꯍꯦꯟꯒꯤꯁꯦ ꯄꯥꯜꯂꯒ ꯂꯥꯛꯄꯁꯦ 100ꯒꯤ ꯃꯅꯨꯡꯗ ꯍꯧꯖꯤꯛꯇꯤ ꯈꯔ ꯋꯥꯡꯉꯦ, ꯒꯥꯔꯤ ꯑꯅꯧꯕ ꯊꯣꯔꯛꯑꯕꯅꯤꯅ꯫ ꯍꯥꯟꯅꯗꯤ 15 ꯁ꯭ꯋꯥꯏꯗ ꯍꯥꯏꯔ ꯂꯩꯕ 100ꯒꯤ ꯃꯅꯨꯡꯗ꯫ ꯍꯧꯖꯤꯛꯇꯤ 78ꯀꯨꯝꯕ ꯌꯧꯔꯦꯕ꯫ 78ꯀꯨꯝꯕ ꯍꯧꯖꯤꯛ ꯍꯧꯖꯤꯛꯀꯤ ꯑꯣꯏꯅ ꯇꯨꯗꯦ 78%ꯀꯨꯝꯕ ꯌꯧꯔꯦꯕ꯫ ꯁꯤ ꯑꯅꯧꯕ ꯒꯥꯔꯤ ꯂꯥꯛꯄꯗꯒꯤ ꯏꯝꯄ꯭ꯔꯨꯞ ꯇꯧꯈꯠꯂꯛꯏꯅꯤꯀꯣ꯫ ꯑꯩꯒꯤ ꯁꯥꯏꯠ ꯂꯦꯐ ꯔꯥꯏꯠ ꯑꯅꯤꯃꯛ ꯎ ꯉꯝꯃꯦꯕ꯫ ꯑꯗꯒꯤ ꯑꯃꯅ ꯀꯩꯅꯣ, ꯃꯥꯡꯒꯤꯁꯦ ꯒꯥꯔꯤ ꯊꯧꯕ ꯃꯇꯝꯗ ꯑꯩ ꯏꯁꯥꯃꯛꯀꯤ ꯑꯣꯏꯅꯅꯤꯀꯣ, ꯑꯩ ꯌꯥꯝꯅ ꯍꯩꯕꯒꯤꯁꯨ ꯅꯠꯇꯦ, ꯑꯩꯒꯤ ꯃꯥꯡꯒꯤ ꯒꯥꯔꯤꯁꯤ ꯅꯠꯇꯕ, ꯑꯩꯒꯤ ꯃꯥꯡꯒꯤ ꯒꯥꯔꯤꯗꯨꯒꯤ ꯃꯃꯥꯡꯗ ꯆꯠꯂꯤꯗꯣ, ꯑꯗꯨꯗ ꯌꯦꯡꯉꯒ ꯊꯧꯕꯤꯌꯣ꯫ ꯃꯔꯝꯗꯤ ꯃꯥꯅ ꯈꯪꯈꯥꯝ ꯈꯥꯝꯕ ꯃꯇꯝꯗ ꯑꯩꯒꯤ ꯍꯦꯛ ꯃꯃꯥꯡꯗꯣ ꯈꯥꯝꯃꯛꯑꯅꯦꯕ, ꯑꯗꯩ ꯑꯩ ꯈꯥꯝꯃꯛꯑꯅꯦꯕ, ꯊꯦꯡꯒꯥꯏꯅꯕꯒꯤ ꯆꯥꯡꯁꯦ ꯌꯥꯝ ꯋꯥꯠꯀꯅꯦꯕ꯫ ꯁꯤꯒꯤ ꯊꯤꯑꯣꯔꯤꯁꯤ ꯀꯗꯥꯏꯗ ꯑꯦꯄ꯭ꯂꯥꯏ ꯇꯧꯒꯦꯗꯅꯦ, ꯅꯦꯁꯅꯦꯜ ꯍꯥꯏꯋꯦꯗ ꯑꯆꯧ ꯑꯆꯧꯕ ꯂꯣꯔꯦ ꯊꯧꯔꯤꯕ ꯗ꯭ꯔꯥꯏꯚꯔꯁꯤꯡꯁꯦ, ꯑꯁ, ꯒꯥꯔꯤꯒꯤ ꯃꯇꯥꯡꯗꯗꯤ ꯑꯩ ꯃꯣꯏꯁꯦ, ꯑꯩ ꯃꯣꯏ ꯌꯥꯝ ꯐꯖꯅ ꯏꯀꯥꯏ ꯈꯨꯝꯅꯖꯩ꯫ ꯑꯗꯨꯒ ꯃꯣꯏꯅ ꯄꯤꯕ ꯁꯤꯒꯅꯦꯜ ꯑꯩ ꯌꯥꯝ ꯊꯥꯒꯠꯆꯩ꯫ ꯃꯣꯏꯒꯤ ꯅꯦꯆꯔꯗꯣ ꯑꯩꯈꯣꯏ ꯄꯕ꯭ꯂꯤꯛ, ꯀꯃꯟ ꯄꯤꯄꯜꯗ ꯂꯩꯌꯨ ꯌꯥꯗꯕ, ꯑꯗꯨꯒꯤꯁꯨ ꯑꯆꯧꯕ ꯐꯦꯛꯇꯔ ꯑꯃꯅꯦꯕ꯫ ꯑꯗꯨꯅ ꯑꯩꯗꯤ ꯁꯨꯃꯥꯏꯅ ꯊꯧꯈꯤꯕ, ꯅꯦꯁꯅꯦꯜ ꯍꯥꯏꯋꯦꯗ ꯊꯧꯔꯤꯕ, ꯃꯔꯨꯑꯣꯏꯅ ꯃꯅꯤꯄꯨꯔꯒꯤ ꯃꯣꯏꯕꯨ ꯌꯥꯝ ꯏꯀꯥꯏ ꯈꯨꯝꯅꯖꯩ꯫ ꯗ꯭ꯔꯥꯏꯚꯔꯁꯤꯡꯁꯦ꯫ ꯑꯍꯥꯟꯕ ꯔꯥꯎꯟꯁꯦ ꯑꯣꯖꯥꯒꯤꯁꯦ ꯌꯥꯝ ꯐꯖꯩ, ꯏꯟꯇ꯭ꯔꯗꯛꯁꯟꯗ ꯌꯥꯝ ꯐꯖꯕ ꯄꯤꯔꯦ ꯍꯥꯏꯇꯥꯔꯦ꯫ ꯇꯝꯒꯗꯕ ꯃꯐꯝꯁꯤꯡꯁꯦ ꯗ꯭ꯔꯥꯏꯚꯔꯁꯤꯡꯗꯒꯤ ꯇꯝꯐꯝꯁꯨ ꯌꯥꯝ ꯂꯩ, ꯑꯗꯨꯕꯨ ꯃꯤꯌꯥꯝꯅ ꯄꯨꯝꯅꯃꯛ ꯗ꯭ꯔꯥꯏꯚꯔ ꯍꯥꯏꯕꯗꯤ ꯒꯥꯔꯤ ꯊꯧꯔꯤꯗꯣ ꯍꯥꯏꯕꯅꯤ, ꯑꯗꯨ ꯏꯁꯄꯤꯁꯤꯌꯦꯜꯂꯤ ꯄ꯭ꯔꯣꯐꯦꯁꯅꯦꯜ ꯗ꯭ꯔꯥꯏꯚꯔꯁꯤꯡꯁꯤꯗ ꯂꯩꯔꯤꯕ ꯃꯒꯨꯟꯁꯤꯡꯁꯤꯅꯤ ꯑꯣꯖꯥꯅ ꯊꯥꯒꯠꯄꯤꯔꯤꯁꯦ꯫ ꯑꯗꯨꯒ ꯃꯔꯨꯑꯣꯏꯅ ꯍꯧꯖꯤꯛ ꯂꯩꯔꯤꯕ ꯄꯕ꯭ꯂꯤꯛꯅ ꯏꯜꯂꯤꯕ ꯔꯣꯗ ꯁꯦꯐꯇꯤꯒꯤ ꯅꯤꯌꯝꯁꯤꯡ ꯇꯁꯦꯡꯅ ꯏꯜꯂꯤꯕ꯭ꯔꯥ ꯏꯟꯗꯕ꯭ꯔꯥ ꯍꯥꯏꯕꯁꯤꯁꯨ ꯑꯆꯧꯕ ꯋꯥꯍꯪ ꯑꯃꯗꯤ ꯑꯣꯏꯔꯦ꯫ ꯑꯣꯖꯥ ꯁꯇ꯭ꯌꯖꯤꯠ, ꯀꯃꯥꯏꯅ ꯊꯝꯕꯤꯅꯤꯡꯉꯤ ꯃꯅꯤꯄꯨꯔꯒꯤ ꯏꯁꯇ꯭ꯔꯛꯆꯔꯁꯦ? ꯒꯥꯔꯤ ꯊꯧꯔꯤꯕ ꯃꯑꯣꯡ, ꯑꯗꯒꯤ ꯂꯝꯕꯤꯒꯤ ꯃꯑꯣꯡ ꯃꯇꯧ, ꯑꯗꯒꯤ ꯇ꯭ꯔꯥꯐꯤꯛꯀꯤ, ꯇ꯭ꯔꯥꯐꯤꯛ ꯃꯤꯟꯁ ꯇ꯭ꯔꯥꯐꯤꯛ ꯄꯨꯂꯤꯁꯁꯨ ꯅꯠꯆꯗꯦ, ꯍꯥꯏꯗꯤ ꯂꯩꯔꯤꯕ ꯀꯟꯁꯇꯤꯇ꯭ꯌꯨꯁꯟ ꯃꯌꯥꯝꯗꯣ ꯀꯃꯥꯏꯅ ꯊꯝꯕꯤꯅꯤꯡꯉꯤ ꯑꯣꯖꯥ, ꯏꯟꯇ꯭ꯔꯣꯗꯛꯁꯟꯁꯤꯗ ꯑꯣꯖꯥ? ꯏꯍꯥꯟ ꯍꯥꯟꯕꯗ ꯀꯦꯀꯦ ꯑꯣꯖꯥꯅ ꯌꯥꯝ ꯐꯖꯅ ꯊꯝꯕꯤꯈ꯭ꯔꯦ꯫ ꯑꯩꯈꯣꯏꯒꯤ ꯃꯅꯤꯄꯨꯔꯗ ꯂꯩꯔꯤꯕ, ꯑꯗꯒꯤ ꯏꯟꯗꯤꯌꯥꯗ ꯂꯩꯔꯤꯕ, ꯑꯗꯒꯤ ꯔꯤꯀ꯭ꯋꯥꯏꯔꯃꯦꯟꯠꯁ ꯃꯌꯥꯝ, ꯑꯗꯨꯒꯤ ꯃꯔꯨꯑꯣꯏꯅ ꯄ꯭ꯔꯣꯕ꯭ꯂꯦꯝ ꯃꯌꯥꯝꯁꯦ꯫ ꯃꯁꯤꯗ ꯑꯩꯈꯣꯏꯅ ꯄ꯭ꯔꯤꯊꯤꯕꯤꯗ, ꯑꯩꯅ ꯍꯧꯖꯤꯛꯀꯤꯗꯣ ꯂꯥꯛꯆꯗ꯭ꯔꯤꯉꯩꯗꯀꯣ, ꯒ꯭ꯔꯦꯇꯦꯁ ꯏꯟꯚꯦꯟꯁꯟꯁꯦ ꯍ꯭ꯋꯤꯜ, ꯆꯀꯥꯁꯤꯅꯦ ꯍꯥꯏꯌꯦꯕ꯫ ꯆꯀꯥꯁꯦ ꯍꯦꯛ ꯂꯥꯛꯄꯗꯒꯤꯗꯤ ꯒꯥꯔꯤ ꯂꯥꯛꯑꯦ꯫ ꯒꯥꯔꯤ ꯂꯥꯛꯄ ꯀꯥꯟꯗ ꯃꯁꯤꯒꯤ ꯃꯁꯤꯡ ꯁꯨꯝ ꯌꯥꯝꯃꯛꯄ ꯀꯥꯟꯁꯤꯗ ꯂꯝꯕꯤ ꯍꯥꯏꯁꯦ ꯍꯥꯟꯅ ꯁꯦꯝꯃꯛꯏꯁꯦ ꯃꯤ ꯌꯥꯝ ꯆꯠꯄ ꯌꯥꯕꯒꯤꯅꯦꯕ꯫ ꯃꯤ ꯌꯥꯝ ꯆꯠꯄ ꯌꯥꯅꯅꯕ꯫ ꯃꯤ ꯌꯥꯝꯅ ꯆꯠꯄ ꯌꯥꯕꯁꯤ ꯏꯍꯥꯟ ꯍꯥꯟꯅ ꯃꯤꯂꯤꯇꯔꯤꯁꯤꯡ, ꯃꯔꯨꯑꯣꯏꯅ ꯔꯣꯃꯟꯒꯤ, ꯑꯗꯒꯤ ꯄꯔꯁꯤꯌꯥꯒ ꯒ꯭ꯔꯤꯛꯀ ꯃꯣꯏ ꯌꯥꯝ ꯈꯠꯅꯕꯒꯤ ꯂꯝꯕꯤ ꯁꯨꯝ ꯁꯦꯝꯃꯛꯄꯅꯦꯕ꯫ ꯏꯚꯟ ꯃꯅꯤꯄꯨꯔꯒꯤ ꯍꯥꯏꯋꯦꯁꯤ ꯐꯥꯎꯕ, ꯕꯔꯃꯥ ꯁꯨꯒ꯭ꯔꯨ ꯔꯣꯗ ꯍꯥꯏꯁꯤ ꯐꯥꯎꯕ ꯕ꯭ꯔꯤꯇꯤꯁꯅ ꯁꯦꯝꯃꯝꯕꯅꯤ ꯍꯥꯏꯕꯒꯤ ꯋꯥꯐꯝ ꯂꯩꯔꯤꯅꯤ꯫ ꯃꯅꯤꯄꯨꯔ ꯂꯦꯚꯤꯅ ꯀꯁꯥꯔ ꯂꯝꯕꯤ ꯂꯥꯟ ꯆꯠꯄꯒꯤ, ꯃꯗꯨ ꯂꯥꯟꯃꯤꯒꯤ ꯆꯠꯄꯗꯒꯤ ꯁꯨꯝ ꯍꯦꯟꯒꯠꯂꯛꯄꯅꯦꯕ꯫ ꯃꯁꯤ ꯁꯨꯝ ꯍꯦꯟꯒꯠꯂꯛꯄ ꯀꯥꯟꯁꯤꯗ, ꯃꯤ ꯁꯨꯝ ꯌꯥꯝꯈꯠꯂꯛꯄ ꯀꯥꯟꯁꯤꯗ, ꯏꯍꯥꯟ ꯍꯥꯟꯕꯗ ꯀꯦꯀꯦ ꯀꯌꯥꯝ ꯅꯨꯡꯉꯥꯏꯒꯦ ꯀꯥꯟꯗ, ꯍꯧꯖꯤꯛꯁꯦ ꯃꯅꯤꯄꯨꯔꯗ ꯒꯥꯔꯤ ꯇꯞꯅ ꯌꯥꯎꯕ ꯔꯤꯛꯁꯣꯁꯦ ꯕꯖꯥꯔ ꯃꯅꯨꯡ ꯆꯪꯍꯟꯗꯦꯕ꯫ ꯃꯔꯛ ꯑꯃ ꯑꯍꯥꯟꯕ ꯒꯥꯔꯤ ꯏꯟꯖꯤꯟ ꯊꯣꯔꯛꯄ ꯃꯇꯝꯗ, ꯒꯥꯔꯤ ꯌꯥꯝꯅ ꯌꯥꯡꯕ ꯒꯥꯔꯤꯁꯦ ꯌꯥꯔꯝꯗꯦꯕ꯫ ꯇꯞꯅ, ꯀꯩꯅꯣꯗ ꯃꯁꯤ ꯆꯠꯂꯤ ꯁꯒꯣꯜ ꯃꯤꯅꯦꯕ꯫ ꯑꯗꯨꯅ ꯏꯍꯥꯟ ꯍꯥꯟꯕ ꯕ꯭ꯔꯤꯇꯤꯁꯀꯤ ꯌꯦꯔꯨꯝ ꯃꯣꯏꯒꯤ ꯇ꯭ꯔꯥꯐꯤꯛꯀꯤ ꯀꯩꯅꯣꯗꯣ ꯄꯥꯕꯗ ꯌꯥꯝ ꯅꯨꯡꯉꯥꯏ꯫ ꯒꯥꯔꯤꯁꯦ ꯈꯤꯇꯪ ꯌꯥꯡꯉꯕ, 4 ꯃꯥꯏꯜꯁ ꯄꯥꯔ ꯑꯋꯥꯔ ꯍꯦꯜꯂꯗꯤ ꯃꯃꯥꯡꯗ ꯅꯨꯄꯥ ꯑꯃꯅ ꯆꯦ, ꯑꯩꯈꯣꯏꯒꯤ ꯐꯤ ꯑꯉꯥꯡꯕꯁꯦ ꯄꯥꯏꯔ ꯍꯥꯏꯔ ꯆꯠꯀꯗꯕꯅꯦ, ꯈꯔ ꯌꯥꯡꯕ ꯒꯥꯔꯤ ꯂꯥꯛꯏꯁꯦ꯫ ꯃꯗꯨꯗꯒꯤ ꯁꯨꯝ ꯏꯚꯣꯜꯚ ꯇꯧꯔꯛꯄꯗꯨꯅ ꯑꯩꯈꯣꯏꯒꯤ ꯕ꯭ꯔꯤꯇꯤꯁ ꯄꯥꯔꯂꯥꯃꯦꯟꯇꯗꯤ ꯌꯥꯝ ꯂꯥꯡꯕ ꯌꯥꯗꯕꯅꯤꯅ ꯔꯨꯜꯁꯦ ꯃꯇꯝꯗꯨꯗ ꯑꯩꯈꯣꯏꯒꯤ ꯇ꯭ꯔꯥꯐꯤꯛ ꯂꯥꯏꯠꯁꯦ ꯍꯧꯖꯤꯛꯇꯤ ꯏꯂꯦꯛꯇ꯭ꯔꯤꯁꯤꯇꯤꯒꯤ, ꯃꯇꯝꯗꯨꯗ ꯌꯥꯝ ꯅꯨꯡꯁꯤꯕꯖꯥꯠꯅꯤ꯫ ꯑꯩꯈꯣꯏꯒꯤ ꯃꯩꯁꯦ ꯃꯤꯅ ꯊꯥꯟꯗꯣꯏꯅꯦꯕ, ꯊꯥꯎꯅ, ꯑꯗꯒꯤ ꯒ꯭ꯌꯥꯁꯅ, ꯀꯣꯟꯅ ꯏꯂꯦꯛꯇ꯭ꯔꯤꯛ ꯂꯥꯛꯄꯅꯦꯕ꯫ ꯁꯤ ꯁꯨꯝ ꯇꯞꯅ ꯁꯨꯝ ꯍꯦꯟꯒꯠꯂꯛ ꯀꯥꯟꯁꯤꯗ ꯃꯅꯤꯄꯨꯔꯒꯤ ꯇ꯭ꯔꯥꯐꯤꯛꯁꯦ ꯁꯨꯝ ꯂꯥꯛꯀꯥꯟꯗ ꯃꯅꯤꯄꯨꯔꯒꯤ ꯅꯝꯕꯔ ꯑꯣꯐ ꯑꯩꯈꯣꯏꯒꯤ GST filing ꯌꯦꯡꯕ ꯃꯇꯝꯗ ꯃꯅꯤꯄꯨꯔꯒꯤ ꯃꯦꯛꯁꯤꯃꯝ ꯏꯟꯀꯝꯁꯦ ꯒꯥꯔꯤ ꯌꯣꯟꯕꯗꯒꯤ ꯂꯥꯛꯑꯦ꯫ ꯃꯗꯨꯅ ꯇꯥꯛꯄꯗꯤ ꯃꯅꯤꯄꯨꯔꯗ ꯒꯥꯔꯤ ꯌꯥꯝꯅ ꯂꯩ꯫ ꯑꯗꯨꯒ ꯒꯥꯔꯤ ꯍꯦꯟꯒꯠꯂꯛꯏꯕ ꯃꯇꯤꯛ ꯑꯩꯈꯣꯏꯅ ꯄꯥꯔꯤꯁꯤꯅ ꯂꯝꯕꯤꯗꯤ ꯍꯦꯟꯒꯠꯂꯛꯄ꯭ꯔꯥ ꯍꯥꯏꯕ, ꯂꯝꯕꯤꯗꯤ ꯆꯥꯎꯊꯣꯔꯛꯇꯦ꯫ ꯄꯥꯛꯊꯣꯔꯛꯇꯦ꯫ ꯄꯥꯛꯊꯣꯔꯛꯇꯦ꯫ ꯒꯥꯔꯤ ꯃꯁꯤꯡꯗꯤ ꯌꯥꯝ ꯍꯦꯟꯒꯠꯂꯛꯑꯦ꯫ Right, right. ꯑꯗꯨꯅ ꯑꯩꯈꯣꯏꯅ ꯈꯔ ꯃꯌꯥꯝꯁꯤꯅ ꯉꯁꯤ ꯂꯦꯡꯁꯟꯕꯤꯔꯤ ꯃꯌꯥꯝꯁꯤꯅ ꯈꯔ ꯅꯍꯥ ꯑꯣꯏꯔꯤꯉꯩꯗꯗꯤ ꯑꯩꯈꯣꯏꯒꯤ ꯐ꯭ꯂꯥꯏꯑꯣꯚꯔꯒ ꯁꯥꯗ꯭ꯔꯤꯉꯩ ꯃꯇꯝꯗꯗꯤ ꯔꯤꯛꯁꯣ ꯉꯥꯛꯇ ꯎꯔꯝꯃꯤ꯫ ꯒꯥꯔꯤ ꯁꯨꯝ ꯂꯥꯛꯄꯁꯤꯅ ꯃꯁꯤꯒꯤ ꯗꯤꯃꯥꯟ ꯁꯨꯝ ꯂꯥꯛꯄꯗꯒꯤ ꯑꯩꯈꯣꯏꯅ ꯍꯧꯖꯤꯛ ꯂꯥꯛꯀꯥꯟꯗ ꯑꯩꯈꯣꯏꯒꯤ ꯍꯧꯖꯤꯛꯀꯤ ꯇ꯭ꯔꯥꯐꯤꯛ ꯔꯦꯒꯨꯂꯦꯁꯟ ꯃꯌꯥꯝꯁꯦ ꯑꯩꯈꯣꯏꯅ ꯉꯁꯤ ꯀꯔꯤꯒꯤ ꯅꯩꯅꯔꯤꯅꯣ ꯍꯥꯏ ꯀꯥꯟꯗ ꯃꯁꯤꯡ ꯍꯦꯟꯒꯠꯂꯛꯄꯒꯤꯅꯤ꯫ ꯃꯁꯤꯡ ꯍꯦꯟꯒꯠꯂꯛꯏꯈꯩ ꯑꯩꯈꯣꯏꯅ ꯃꯁꯤ ꯃꯦꯅꯦꯖꯃꯦꯟ ꯑꯃ ꯆꯪꯉꯤ ꯍꯥꯏꯕꯁꯤ ꯍꯥꯟꯅ ꯊꯝꯖꯒꯦꯕ꯫ ꯑꯣꯀꯦ꯫ ꯃꯁꯤ ꯃꯇꯝꯁꯤꯗ ꯅꯝꯕꯔ 1, ꯒꯥꯔꯤꯁꯤꯗ ꯑꯩꯈꯣꯏꯒꯤ ꯂꯥꯛꯏꯕ ꯃꯌꯥꯝꯁꯦ ꯑꯍꯥꯟꯕ ꯔꯨꯜ ꯁꯦꯝꯕ ꯃꯇꯝꯗ, ꯇ꯭ꯔꯥꯐꯤꯛꯀꯤ ꯔꯨꯜ ꯁꯦꯝꯕ ꯃꯇꯝꯗ ꯃꯁꯤ ꯑꯌꯥꯝꯕꯅ ꯏꯪꯂꯦꯟꯒ ꯌꯨꯔꯣꯞꯇꯒꯤ ꯃꯇꯧ ꯇꯝꯕ ꯉꯥꯛꯇꯅꯤ ꯐꯅ ꯍꯥꯏꯖꯔꯕꯁꯨ꯫ ꯃꯁꯤ ꯑꯩꯈꯣꯏꯅ ꯀꯩꯀꯩ ꯌꯦꯡꯕ ꯃꯇꯝꯗ ꯑꯍꯥꯟꯕꯗ ꯑꯩꯈꯣꯏꯒꯤ ꯃꯁꯤ ꯃꯇꯝꯗ ꯑꯦꯛꯖꯥꯃꯤꯅꯦꯁꯟ ꯑꯃ ꯑꯇꯣꯞꯄꯁꯤꯡꯗ ꯑꯩꯈꯣꯏꯒꯤ ꯑꯁꯣꯝꯗ ꯁꯦꯂꯦꯕ꯭ꯔꯦꯠ ꯇꯧꯕꯅꯤ, ꯑꯩ ꯂꯥꯏꯁꯦꯟꯁ ꯄꯥꯏꯔꯦ ꯀꯥꯏꯅ꯫ ꯑꯩꯈꯣꯏ ꯁꯤꯗꯗꯤ ꯂꯥꯏꯁꯦꯟꯁ ꯄꯥꯏꯕꯒꯤ ꯔꯨꯜ ꯂꯩꯔꯝꯒꯅꯤ, ꯑꯗꯨꯕꯨ ꯃꯣꯏꯅ ꯈꯔ ꯂꯨꯕ ꯃꯥꯜꯂꯦ ꯌꯨꯔꯣꯞꯀꯨꯝꯕ ꯑꯁ꯭ꯋꯥꯏꯗꯅ꯫ ꯑꯗꯨꯅ ꯃꯤꯁꯤꯡꯁꯦ ꯏꯍꯥꯟ ꯍꯥꯟꯅ ꯉꯁꯥꯏꯁꯤ ꯂꯥꯛꯆꯗ꯭ꯔꯤꯉꯩꯗ ꯄꯤꯕ ꯃꯇꯝꯗ ꯑꯦꯗꯤꯀ꯭ꯋꯦꯠ ꯇ꯭ꯔꯦꯅꯤꯡ ꯑꯃ, ꯍꯥꯏꯗꯤ ꯃꯥꯒꯤ ꯁꯤꯒꯅꯦꯜꯒꯤ ꯑꯃ, ꯁꯤꯒꯅꯦꯜꯒꯤ ꯀꯥꯟꯁꯤꯗ ꯉꯁꯥꯏꯒꯤ ꯔꯥꯎꯟ ꯑꯣꯏꯔꯗꯤ ꯚꯦꯔꯤ ꯗꯦꯟꯖꯔꯁ, ꯑꯣꯛꯇꯥꯒꯣꯟ ꯑꯣꯏꯔꯗꯤ ꯂꯦꯞꯄꯨ ꯀꯥꯏꯅ ꯍꯥꯏꯔꯤꯁꯦ꯫ ꯃꯁꯤꯁꯦ ꯀꯔꯤꯒꯤꯅꯣ ꯍꯥꯏꯕ ꯃꯇꯝꯗ ꯃꯤꯁꯤꯡꯁꯦ ꯂꯥꯏꯔꯤꯛ ꯂꯣꯏ ꯍꯩꯇꯦ ꯍꯥꯏꯕꯒꯤ ꯀꯣꯟꯁꯦꯞꯇ, ꯊꯥꯏꯅꯗꯤ ꯂꯥꯏꯔꯤꯛ ꯂꯣꯏ ꯍꯩꯔꯝꯕ ꯅꯠꯇꯦꯗꯅꯀꯣ꯫ ꯑꯗꯨꯅ ꯁꯤꯒꯅꯦꯜ ꯃꯌꯥꯝ ꯊꯝꯃꯤꯁꯦ ꯂꯥꯞꯅ ꯃꯌꯦꯛꯇꯨ ꯎꯗ꯭ꯔꯁꯨ ꯁꯤꯒꯅꯦꯜꯗ ꯁꯤꯒꯅꯦꯜ ꯑꯃ ꯊꯝꯃꯤꯁꯦ, ꯃꯁꯤꯁꯦ ꯃꯇꯝꯗꯨꯗ ꯍꯧꯔꯛꯄ ꯃꯇꯝꯗ ꯂꯥꯏꯔꯤꯛꯁꯦ ꯂꯤꯇꯔꯦꯁꯤꯁꯤ ꯔꯦꯠ ꯋꯥꯡꯕ ꯅꯦꯝꯕꯅꯤꯅ ꯇꯝꯕꯤꯕꯗ ꯍꯩꯅꯕ ꯍꯥꯏꯅ ꯃꯗꯨ ꯍꯧꯖꯤꯛꯇꯤ ꯏꯟꯇꯔꯅꯦꯁꯅꯦꯜ ꯂꯣꯝꯗ ꯆꯠꯅꯕꯤ ꯑꯣꯏꯅ ꯁꯤꯒꯅꯦꯜ ꯃꯌꯥꯝ, ꯔꯥꯏꯠ ꯇꯔꯟ, ꯗꯦꯟꯖꯔꯁ ꯑꯦꯔꯤꯌꯥ꯫ ꯑꯗꯨꯕꯨ ꯃꯅꯤꯄꯨꯔꯒꯤ ꯇꯥꯟꯖꯥꯗ ꯂꯥꯛꯄ ꯀꯥꯟꯗ ꯀꯩ ꯀꯩ ꯑꯩꯈꯣꯏꯒꯤꯅ ꯁꯄꯣꯖ ꯑꯩꯈꯣꯏꯒꯤ ꯀꯩꯅꯣꯁꯦ, ꯍꯦꯛ ꯇꯞ ꯀꯥꯟꯗ ꯈꯤꯇꯪ ꯇꯣꯡꯉ ꯇꯣꯡꯉ ꯂꯩꯕ ꯑꯩꯈꯣꯏꯒꯤ ꯁ꯭ꯄꯤꯗ ꯕ꯭ꯔꯦꯀꯔꯁꯦ, ꯑꯁꯦꯡꯕꯗꯤ ꯁ꯭ꯄꯤꯗ ꯕ꯭ꯔꯦꯀꯔꯁꯦ ꯋꯥꯔꯅꯤꯡ ꯄꯤꯌꯨ ꯍꯥꯏꯌꯦꯕ꯫ ꯀꯩꯅꯣ ꯍꯥꯏꯀꯥꯟꯗ ꯀꯦꯀꯦꯒꯤ ꯂꯩꯀꯥꯏꯗ ꯑꯩ ꯅꯣꯡ ꯐꯥꯗꯣꯛ ꯂꯥꯛꯄꯗ ꯁ꯭ꯄꯤꯗ ꯕ꯭ꯔꯦꯀꯔ ꯂꯩꯒꯦꯁꯦ ꯑꯩ ꯈꯪꯉꯣꯏꯕ꯫ ꯑꯩꯒꯤ ꯂꯩꯀꯥꯏꯗ ꯅꯣꯡ ꯐꯥꯗꯣꯛ ꯀꯦꯀꯦ ꯂꯦꯡꯉꯛꯄꯗ ꯈꯪꯉꯣꯏꯕ꯫ ꯑꯗꯨꯅ ꯃꯁꯤꯒꯤꯁꯦ ꯊꯣꯝꯅꯕꯒꯤ ꯆꯥꯟꯁ ꯑꯃ꯫ ꯑꯂꯪꯕꯅ ꯐ꯭ꯂꯣꯔꯦꯁꯦꯟ ꯈꯔ ꯂꯪꯈꯠꯄ ꯃꯆꯨꯅ ꯇꯩꯌꯨ, ꯑꯗꯨ ꯇꯩꯌꯨ ꯀ ꯍꯥꯏꯕꯒꯤ ꯅꯣꯔꯝꯁ ꯃꯁꯤ PWDꯅ ꯂꯝꯕꯤ ꯁꯦꯝꯗꯣꯏꯅꯤ, ꯄꯕ꯭ꯂꯤꯛ ꯋꯥꯔꯛꯁ ꯗꯤꯄꯥꯔꯠꯃꯦꯟꯅ꯫ ꯑꯗꯨꯕꯨ ꯍꯧꯖꯤꯛꯇꯤ ꯂꯩꯀꯥꯏꯗꯨꯗꯒꯤ ꯃꯤ ꯑꯃ ꯊꯣꯛꯂꯛꯑꯒ ꯁ꯭ꯋꯥꯏꯁꯦ ꯈꯔ ꯋꯥꯡꯈꯠꯂꯝꯃꯨ, ꯅꯦꯝꯈꯠꯂꯝꯃꯨ, ꯑꯗꯨꯒ ꯃꯗꯨꯒꯤ ꯔꯨꯜꯁ ꯃꯌꯥꯝ ꯐꯣꯂꯣ ꯇꯧꯕ꯭ꯔꯥ? ꯃꯗꯨ ꯂꯩꯇ꯭ꯔꯤꯉꯩꯗ ꯁ꯭ꯄꯤꯗ ꯕ꯭ꯔꯦꯀꯔ ꯑꯦꯍꯦꯗ ꯍꯥꯏꯕꯁꯦ ꯃꯃꯥꯡꯗ ꯂꯩ ꯍꯥꯏꯗꯅ ꯂꯥꯛꯏꯕ ꯃꯤꯗꯨꯗ ꯇꯥꯛꯀꯗꯕꯅꯤ, ꯅꯣꯇꯤꯁ ꯑꯃ꯫ ꯅꯣꯇꯤꯁ ꯑꯃ ꯄꯤꯒꯗꯕꯅꯤ꯫ ꯁꯤ ꯀꯣꯟꯁꯦꯞꯁꯤꯅꯦ ꯑꯩꯅ ꯊꯝꯖꯔꯤꯁꯤꯅ꯫ ꯑꯗꯨ ꯃꯁꯤꯒꯤ ꯃꯌꯥꯝꯁꯤ ꯂꯥꯛꯀꯥꯟꯗ ꯃꯅꯤꯄꯨꯔꯗ ꯀꯃꯥꯏꯅ ꯇꯧꯔꯛꯀꯦ ꯍꯥꯏꯕ ꯃꯇꯝꯗ, ꯑꯩꯈꯣꯏꯒꯤ ꯁ꯭ꯇꯣꯞꯇ ꯇ꯭ꯔꯥꯐꯤꯛ ꯁꯤꯒꯅꯦꯜꯁꯦ, ꯍꯧꯖꯤꯛ ꯑꯅꯧꯕ ꯇ꯭ꯔꯥꯐꯤꯛ ꯁꯤꯒꯅꯦꯜꯒꯤ ꯗꯦꯕꯂꯞꯃꯦꯟ ꯑꯃ ꯂꯥꯛꯄ ꯀꯥꯟꯁꯤꯗ, ꯃꯁꯤꯒꯤꯁꯦ, ꯃꯁꯤ ꯀꯔꯤꯒꯤꯅꯣ ꯍꯥꯏꯅ ꯌꯦꯡꯀꯥꯟꯗ, ꯃꯁꯤꯁꯦ ꯑꯩꯈꯣꯏꯒꯤ ꯃꯇꯝ ꯁꯦꯞ ꯇꯧꯅꯕꯅꯦꯕ꯫ ꯁꯄꯣꯁ ꯀꯦꯑꯣꯁ ꯊꯣꯛꯑꯗꯤ ꯃꯁꯤꯗ ꯁꯣꯝꯗ ꯃꯤ 100, ꯒꯥꯔꯤ ꯁꯣꯝꯗ 100 ꯂꯥꯛꯑꯦ, ꯁꯣꯝꯗ 100 ꯂꯥꯛꯑꯦ, ꯁꯣꯝꯗ 100 ꯂꯥꯛꯄ ꯃꯇꯝꯗ, ꯑꯍꯨꯝꯗꯨꯅ ꯒꯥꯔꯤ 300ꯗꯨꯅ ꯎꯔꯨ ꯂꯩꯅꯔꯒ ꯁꯥꯃꯨ ꯃꯈꯣꯡꯗ ꯈꯪꯗꯦ, ꯀꯪꯂꯥꯗ ꯂꯩꯅꯔꯒ ꯄꯨꯡ 2-3 ꯃꯨꯠꯄꯩ ꯃꯍꯨꯠꯇ ꯃꯤꯅꯤꯠ ꯑꯃꯃꯝꯇꯪ ꯉꯥꯏꯔꯒ ꯐꯖꯅ ꯆꯠꯄꯤꯔꯗꯤ, ꯃꯤꯅꯤꯠ ꯑꯃꯇꯪ ꯆꯠꯂꯗꯤ ꯃꯗꯨ ꯐꯅꯤ ꯍꯥꯏꯕꯒꯤ ꯀꯣꯟꯁꯦꯞꯇ꯫ ꯃꯗꯨꯅ ꯑꯩꯅ ꯍꯥꯏꯖꯔꯤꯅ, ꯃꯅꯤꯄꯨꯔꯗ ꯂꯩꯔꯤꯕ ꯄ꯭ꯔꯖꯥ ꯃꯌꯥꯝꯁꯦ ꯃꯁꯤꯁꯤꯗ, ꯃꯁꯤꯁꯦ ꯐꯣꯂꯣ ꯇꯧ ꯍꯥꯏꯕꯒꯤ ꯇꯝꯕꯤꯕ ꯑꯃ ꯆꯪꯕ꯭ꯔꯥ ꯍꯥꯏꯕꯁꯤ ꯊꯝꯖꯒꯦꯕ꯫ ꯃꯁꯤ ꯃꯤꯑꯣꯏꯕꯁꯤꯗ ꯀꯔꯤꯒꯨꯝꯕ ꯐꯣꯂꯣ ꯇꯧꯔꯛꯇ꯭ꯔꯕ ꯀꯦꯀꯦ, ꯑꯗꯨ ꯑꯣꯏꯇꯥꯔꯗꯤ ꯐꯥꯏꯟ ꯍꯥꯏꯕ ꯑꯃ ꯂꯩꯌꯦꯕ, ꯐꯥꯏꯟꯁꯦ꯫ ꯑꯗꯨꯅ ꯃꯁꯤꯗ ꯇꯧꯕꯤꯔꯤ ꯃꯌꯥꯝꯁꯤꯗ, ꯃꯁꯤ ꯃꯌꯥꯝꯁꯦ ꯑꯇꯣꯞꯄ ꯆꯥꯎꯈꯠꯄ ꯂꯝꯗ ꯃꯗꯨ ꯃꯇꯧ ꯇꯝꯕꯗꯤ ꯌꯥꯗꯦ꯫ ꯀꯩꯒꯤꯅꯣ ꯍꯥꯏꯕꯗ ꯃꯣꯏꯗꯤ CCTV ꯂꯣꯏ ꯈꯤꯜꯂꯦꯕ꯫ CCTV ꯈꯤꯜꯂꯒ ꯀꯟꯇ꯭ꯔꯣꯜ ꯔꯨꯝ ꯑꯃꯗꯒꯤ ꯄꯨꯂꯤꯁ ꯂꯩꯇ꯭ꯔꯁꯨ ꯃꯣꯏ, "ꯑꯁꯤ ꯄꯨꯂꯤꯁ ꯂꯩꯇꯦ, ꯑꯣꯖꯥ ꯊꯧꯖꯜꯂꯨ" ꯍꯥꯏꯕꯗ ꯊꯧꯖꯜꯂꯣꯏ꯫ ꯀꯩꯒꯤꯅꯣ ꯍꯥꯏꯀꯥꯟꯗ ꯀꯣꯟꯅ ꯃꯌꯨꯝꯗ ꯅꯣꯇꯤꯁ ꯂꯥꯛꯇꯣꯔꯤꯕ꯫ ꯁꯣꯝꯅ ꯑꯗꯨꯒꯤ ꯇꯥꯡꯗ ꯄꯨꯡ ꯑꯁꯨꯛꯇ ꯆꯠꯈꯤꯕꯗꯨꯒꯤꯗ ꯀꯣꯔꯠ ꯀꯥꯕꯤꯔꯛꯑꯣ, ꯃꯗꯨ ꯐꯥꯏꯟꯒꯤ 5000ꯔ 10000 ꯄꯤꯕꯤꯔꯛꯑꯣꯅ ꯂꯥꯛꯄꯗ ꯃꯗꯨ ꯇꯟꯕꯅꯤꯅ ꯃꯤꯁꯤꯡꯁꯦ ꯇꯧꯗꯦꯕ꯫ ꯃꯁꯤꯒꯤ ꯀꯣꯟꯁꯦꯞꯁꯦ ꯃꯁꯤ ꯃꯅꯤꯄꯨꯔꯗ ꯏꯟꯇ꯭ꯔꯣꯗ꯭ꯌꯨꯁ ꯇꯧꯗ꯭ꯔꯤꯈꯩꯗꯤ ꯃꯗꯨꯒꯤ ꯗꯤꯁꯇꯔꯕ ꯇꯧꯕ, ꯊꯨꯒꯥꯏꯕ ꯃꯗꯨ ꯂꯥꯛꯀꯅꯤ꯫ ꯃꯗꯨꯅ ꯑꯩꯈꯣꯏꯅ ꯏꯍꯥꯟ ꯍꯥꯟꯕꯗ ꯑꯩꯈꯣꯏꯅ ꯂꯥꯏꯁꯦꯟꯁ ꯄꯤꯕ ꯃꯇꯝꯗ ꯃꯁꯤꯒꯤ ꯇ꯭ꯔꯦꯅꯤꯡ, ꯑꯗꯨꯒ ꯃꯁꯤꯗ ꯈ꯭ꯋꯥꯏꯗꯒꯤ ꯃꯔꯨ ꯑꯣꯏꯕꯁꯦ ꯒꯥꯔꯤꯗ ꯑꯣꯖꯥꯅ ꯇꯝꯕꯤꯈꯤꯕꯗꯅꯦ, ꯗꯤꯁꯤꯄ꯭ꯂꯤꯟ ꯑꯃ ꯗꯔꯀꯥꯔ ꯑꯣꯏꯌꯦꯕ꯫ ꯍ꯭ꯌꯨꯃꯦꯟ ꯗꯤꯁꯤꯄ꯭ꯂꯤꯟ ꯑꯃ꯫ ꯍ꯭ꯌꯨꯃꯦꯟ ꯗꯤꯁꯤꯄ꯭ꯂꯤꯟ ꯗꯔꯀꯥꯔ ꯑꯣꯏꯕ ꯀꯥꯟꯁꯤꯗ ꯑꯩꯅ ꯒꯥꯔꯤ ꯊꯧꯔꯤꯁꯦ ꯑꯩꯒꯤ ꯋꯤꯠ ꯑꯦ ꯔꯦꯁꯄꯣꯟꯁꯤꯕꯤꯂꯤꯇꯤꯅꯦꯕ꯫ ꯑꯩꯅ ꯉꯥꯎꯁꯟꯅꯩꯌꯦꯅ, ꯑꯩꯅ ꯉꯥꯎꯁꯟꯅꯕ ꯌꯥꯗꯦ ꯍꯥꯏꯁꯦ ꯀꯩꯅꯣ ꯍꯥꯏꯀꯥꯟꯗ, ꯑꯩꯒꯤ ꯌꯨꯝꯗ ꯑꯩ ꯀꯥ ꯑꯃꯗ ꯉꯥꯎꯁꯟꯅꯕ ꯌꯥꯏꯑꯕ꯫ ꯂꯝꯕꯤꯗꯗꯤ ꯗꯤꯁꯤꯄ꯭ꯂꯤꯟ ꯗꯔꯀꯥꯔ ꯑꯣꯏꯁꯦ ꯀꯩꯅꯣ ꯍꯥꯏꯀꯥꯟꯗ, ꯑꯩꯅ ꯍꯦꯛ ꯁꯣꯏꯔꯛꯄꯗ ꯑꯇꯣꯞꯄ ꯃꯌꯥꯝ ꯑꯃ ꯗꯤꯁꯇꯔꯕ ꯇꯧꯗꯣꯏꯅꯦꯕ꯫ ꯑꯗꯨꯅ ꯑꯩꯅ ꯄꯪꯈꯣꯡꯗ ꯈꯣꯡꯕ ꯀꯥꯏꯅ ꯍꯥꯏ ꯃꯌꯥꯝꯗꯣ, ꯑꯗꯨꯅ ꯄꯪꯈꯣꯡꯗ ꯈꯣꯡꯕꯁꯤ ꯃꯌꯥꯝꯅ ꯐꯥꯒꯤ ꯇꯧꯏ, "ꯀꯅꯥꯝꯇ ꯈꯣꯡꯗꯦ, ꯀꯔꯤꯒꯤꯅꯣ?" ꯍꯥꯏꯔꯒ ꯈꯣꯡꯕ ꯃꯆꯥ ꯑꯃ ꯌꯥꯎꯔꯝꯃꯦ, ꯍꯣꯔꯟ ꯈꯣꯡ ꯀꯥꯟꯗ ꯏꯟꯗꯤꯌꯥ ꯃꯆꯥ ꯑꯣꯏꯔꯝꯃꯦꯅ ꯑꯩꯈꯣꯏ ꯐꯥꯒꯤ ꯇꯧꯅꯔꯤꯁꯦ꯫ ꯃꯁꯤ ꯀꯩꯒꯤꯅꯣ ꯍꯥꯏꯕ ꯃꯇꯝꯗ, ꯍꯣꯔꯟ ꯈꯣꯡꯕ ꯌꯥꯝ ꯇꯣꯏꯅ ꯈꯣꯡꯉꯤꯁꯤꯁꯨ ꯅꯣꯏꯁ ꯄꯣꯂꯨꯁꯟꯅꯦꯕ꯫ ꯑꯩꯅ ꯃꯁꯤꯗ ꯇꯤ ꯇꯤ ꯈꯣꯡꯉꯦꯕ ꯍꯥꯏꯗꯤ ꯑꯩꯈꯣꯏꯒꯤ ꯃꯅꯤꯄꯨꯔꯗ ꯌꯥꯝ ꯅꯨꯡꯉꯥꯏꯇꯕ ꯑꯩꯈꯣꯏ ꯑꯣꯖꯥ ꯍꯣꯏꯁꯨ ꯃꯌꯥꯝ ꯊꯦꯡꯕꯤꯔꯝꯒꯅꯤ꯫ ꯁꯣꯝꯗ ꯑꯉꯥꯡꯕ ꯂꯩꯔꯕ, ꯑꯗꯨꯗ ꯑꯗꯨꯝ ꯈꯣꯡꯖꯤꯜꯂꯛꯄ ꯌꯥꯎꯋꯦꯕ ꯇꯨꯡꯗꯒꯤ꯫ ꯃꯗꯨꯗꯤ ꯃꯤꯁꯤꯡꯁꯦ ꯀꯩꯅꯣ ꯍꯧꯖꯤꯛ ꯈꯣꯡꯉꯤꯁꯤ, ꯃꯁꯤ ꯏꯃꯥꯔꯖꯦꯟꯁꯤꯔꯥ? ꯏꯃꯥꯔꯖꯦꯟꯁꯤ ꯑꯣꯏꯔꯗꯤ ꯎꯄꯥꯏ ꯂꯩꯇꯦꯀꯣ꯫ ꯑꯗꯨꯒ ꯃꯁꯤꯗ ꯑꯩꯈꯣꯏꯅ ꯍꯥꯏꯖꯅꯤꯡꯕ ꯑꯃꯅ, ꯀꯔꯤꯒꯨꯝꯕ ꯏꯃꯥꯔꯖꯦꯟꯁꯤ ꯂꯩꯔꯕ, ꯏꯃꯥꯔꯖꯦꯟꯁꯤ ꯂꯩ ꯇꯥꯔꯗꯤ ꯑꯩꯈꯣꯏꯒꯤ ꯀꯩꯅꯣꯒꯤ ꯑꯦꯝꯕꯨꯂꯦꯟꯁꯀꯨꯝꯕ ꯂꯥꯛꯄ ꯃꯇꯝꯁꯦ, ꯃꯈꯣꯟ ꯇꯥꯕ ꯃꯇꯝꯗ ꯅꯥꯀꯟ ꯅꯥꯀꯟꯗ ꯍꯥꯏꯗꯣꯛꯄꯤꯌꯣ, ꯉꯥꯏꯕꯤꯒꯅꯣꯕ꯫ ꯑꯗꯨꯒ ꯃꯁꯤꯗ ꯑꯩꯈꯣꯏꯅ ꯇ꯭ꯔꯦꯅꯤꯡ ꯑꯃ ꯗꯔꯀꯥꯔ ꯑꯣꯏꯔꯤꯁꯦ, ꯁꯨꯃꯥꯏꯅ ꯑꯩꯅ ꯂꯝꯕꯤꯗ ꯍꯥꯏꯗꯣꯛꯏꯁꯦ, ꯑꯦꯝꯕꯨꯂꯦꯟꯁꯇꯨ ꯃꯃꯥꯡꯗ ꯒꯥꯔꯤ ꯑꯅꯤ ꯑꯍꯨꯝꯁꯦ ꯃꯣꯏ ꯆꯠꯄꯅꯦꯅ ꯈꯜꯂꯒ ꯃꯣꯏꯅ ꯇ꯭ꯔꯥꯐꯤꯛ ꯊꯤꯡꯖꯤꯟꯕꯁꯨ ꯌꯥꯎꯋꯦꯕ꯫ ꯑꯗꯨꯅ ꯑꯦꯝꯕꯨꯂꯦꯟꯁꯇ ꯍꯧꯖꯤꯛ ꯑꯦꯝꯕꯨꯂꯦꯟꯁ ꯊꯤꯡꯕꯗ ꯐꯥꯏꯟ ꯍꯦꯟꯒꯠꯂꯤꯁꯦ꯫ ꯑꯗꯨꯅ ꯃꯤꯑꯣꯏꯕꯁꯤꯡꯁꯦ ꯑꯩꯈꯣꯏꯅ ꯑꯍꯥꯟꯕꯗ ꯏꯍꯥꯟ ꯍꯥꯟꯕꯗ ꯁꯦꯜꯐ ꯗꯤꯁꯤꯄ꯭ꯂꯤꯟ ꯑꯃ, ꯇ꯭ꯔꯦꯅꯤꯡ ꯑꯃ, ꯃꯁꯤ ꯃꯌꯥꯝꯁꯦ ꯂꯣꯏꯅ ꯆꯠꯂꯀꯥꯟꯗ ꯑꯣꯏꯅꯤ꯫ ꯑꯗꯨꯕꯨ ꯃꯅꯤꯄꯨꯔꯗ ꯑꯩꯈꯣꯏꯅ ꯈ꯭ꯋꯥꯏꯗꯒꯤ ꯗꯔꯀꯥꯔ ꯑꯣꯏꯕꯁꯦ ꯃꯁꯦ ꯗꯤꯁꯤꯄ꯭ꯂꯤꯟ ꯅꯠꯇꯅ ꯐꯥꯏꯟꯁꯦ ꯌꯥꯝ ꯁ꯭ꯇ꯭ꯔꯤꯛ ꯑꯣꯏꯕ꯫ ꯀꯔꯤꯒꯤꯅꯣ ꯍꯥꯏꯕ ꯃꯇꯝꯗ, ꯀꯦꯀꯦꯁꯨ, ꯀꯦꯀꯦꯒꯤ ꯅꯣꯡ ꯐꯥꯗꯣꯛ ꯒꯥꯔꯤꯗꯣ ꯑꯃꯅ ꯋꯥꯏꯔꯨꯔꯒ ꯁꯣꯏꯕꯗ ꯃꯄꯨꯗ ꯑꯗꯨꯝ ꯇꯥꯏꯅꯗꯣꯏꯅꯦꯕ꯫ ꯑꯩꯈꯣꯏꯁꯨ ꯁꯣꯏꯗꯅꯕ, ꯁꯣꯏꯔꯗꯤ ꯄꯩꯁꯥ ꯁꯣꯛꯄꯁꯤꯗꯤ, ꯄꯩꯁꯥꯁꯤꯗꯤ ꯄꯥꯏꯅꯗꯕꯅꯤꯅ, ꯐꯥꯏꯟ 5000, ꯇ꯭ꯔꯥꯐꯤꯛ ꯀ꯭ꯔꯣꯁ ꯇꯧꯕꯗ ꯐꯥꯏꯟ 5000 ꯍꯥꯏꯁꯦ ꯆꯥꯎꯕꯅꯤꯅ, ꯃꯁꯤ ꯑꯃꯨꯛ ꯑꯅꯤꯛ ꯁꯣꯏꯈ꯭ꯔꯗꯤ ꯄꯩꯁꯥꯗꯨ ꯌꯥꯝ ꯁꯣꯏꯕꯅꯤꯅ ꯃꯤꯁꯦ ꯇꯧꯔꯛꯑꯣꯏ꯫ ꯑꯗꯨ ꯑꯣꯖꯥ, ꯍꯧꯖꯤꯛꯁꯤ ꯇ꯭ꯔꯥꯐꯤꯛꯀꯤꯁꯨ ꯑꯗꯨꯝ ꯂꯧꯔꯤ, ꯑꯗꯨ ꯆꯂꯥꯟ ꯀꯛꯄ, ꯍꯧꯖꯤꯛ ꯃꯃꯥꯡꯒꯤ ꯇ꯭ꯔꯥꯐꯤꯛ ꯄꯨꯂꯤꯁꯅ ꯍꯥꯏꯕ ꯗ꯭ꯔꯥꯏꯚꯇ, ꯇ꯭ꯔꯥꯐꯤꯛ ꯄꯨꯂꯤꯁ ꯗ꯭ꯔꯥꯏꯚꯇ ꯆꯂꯥꯟ ꯀꯛꯄꯗ, ꯏ-ꯆꯂꯥꯟ ꯀꯛꯄꯗ ꯂꯨꯄꯥ ꯂꯥꯈ ꯑꯁꯨꯛ ꯀꯥꯔꯦ ꯍꯥꯏꯕꯅꯆꯤꯡꯕ ꯋꯥꯐꯝ ꯐꯣꯡꯗꯣꯛꯄꯤꯔꯤ꯫ ꯑꯗꯨꯕꯨ ꯐꯥꯏꯟꯗꯤ ꯂꯧꯗꯕꯗꯤ ꯅꯠꯇꯦ ꯍꯥꯏꯇꯥꯔꯦ, ꯃꯅꯤꯄꯨꯔꯤ ꯁꯤꯁꯇꯦꯝꯁꯤꯗ ꯂꯧꯅ ꯂꯧꯅ ꯁꯨꯝ ꯁꯨꯝ ꯇꯧꯈꯠꯂꯛꯏꯁꯤꯗꯤ ꯑꯣꯖꯥ, ꯀꯔꯤ ꯃꯔꯝꯒꯤ ꯑꯣꯏꯕꯖꯥꯠꯅꯣ ꯃꯁꯤꯗ ꯂꯩ? ꯃꯁꯤꯁꯦ ꯐꯥꯏꯟꯁꯦ ꯀꯩꯅꯣꯅꯤ, ꯌꯥꯝ ꯇꯣꯏꯅ ꯇꯧꯗꯕꯒꯤꯅꯤ꯫ ꯑꯗꯨꯕꯨ ꯃꯁꯤ ꯄꯣꯄꯨꯂꯦꯁꯟ ꯍꯦꯟꯒꯠꯂꯛꯄꯩꯅꯤ꯫ ꯁꯄꯣꯁ ꯑꯩꯈꯣꯏꯒꯤ ꯏꯃꯨꯡꯗ ꯑꯩꯒꯤ ꯑꯃꯗ ꯍꯦꯛ ꯁꯣꯛꯈꯤꯕ ꯃꯇꯝꯗ, ꯍꯥꯏꯕ ꯃꯤꯟꯁ, ꯐꯥꯏꯟ ꯂꯧꯈꯤꯕ ꯃꯇꯝꯗ ꯌꯨꯝꯗ ꯇꯥꯛꯀꯅꯦꯕ꯫ ꯑꯗꯨ ꯃꯅꯤꯄꯨꯔ ꯄꯣꯄꯨꯂꯦꯁꯟꯁꯦ ꯌꯥꯝ ꯌꯥꯝꯃꯦꯕ꯫ ꯃꯅꯤꯄꯨꯔ ꯄꯣꯄꯨꯂꯦꯁꯟꯁꯦ ꯌꯥꯝ ꯌꯥꯝꯃꯛꯄꯅꯤꯅ ꯍꯧꯖꯤꯛꯁꯤ ꯚꯤꯍꯤꯀꯜꯁꯦ ꯂꯣꯟꯗꯁꯨ ꯌꯥꯝ ꯄꯤꯔꯛꯄ꯭ꯔꯥ ꯀꯩꯅꯣ ꯈꯪꯗꯦ, ꯃꯁꯤꯡꯁꯦ ꯌꯥꯝ ꯊꯤ ꯌꯥꯝꯃꯦꯕ꯫ GST ꯐꯥꯏꯂꯤꯡꯗ ꯃꯦꯛꯁꯤꯃꯝ ꯃꯅꯤꯄꯨꯔꯒꯤ ꯏꯟꯀꯝꯁꯦ ꯚꯤꯍꯤꯀꯜ ꯑꯣꯏꯔꯝꯃꯦꯕ꯫ ꯚꯤꯍꯤꯀꯜ ꯑꯣꯏꯔꯝꯃꯤꯅ ꯈ꯭ꯋꯥꯏꯗꯒꯤ ꯌꯥꯝꯅ ꯆꯠꯄꯁꯦ ꯚꯤꯍꯤꯀꯜ ꯑꯣꯏꯕꯅꯤꯅ ꯃꯅꯤꯄꯨꯔꯗ ꯃꯁꯤꯡ ꯍꯦꯟꯒꯠꯂꯛꯄꯁꯤ, ꯁꯄꯣꯁ ꯑꯦꯛꯖꯥꯝꯄꯜ ꯑꯣꯏꯅ ꯂꯝ ꯈꯔꯗ ꯑꯩ ꯒꯥꯔꯤ ꯐꯣꯔ ꯋꯤꯂꯔ ꯑꯃ ꯂꯩꯒꯦ ꯍꯥꯏꯕ ꯃꯇꯝꯗ ꯀꯔꯤ ꯊꯕꯛ ꯇꯧꯒꯦꯅ ꯍꯥꯟꯅ ꯍꯪꯉꯛꯇꯣꯏꯅꯦꯕ꯫ ꯑꯗꯨ ꯂꯣꯟ ꯄꯤꯅꯅꯕꯒꯤꯗꯃꯛꯇ? ꯂꯣꯟ ꯅꯠꯇꯦ, ꯃꯅꯤꯄꯨꯔꯒꯤ ꯅꯠꯇꯦ, ꯃꯄꯥꯟꯒꯤ꯫ ꯁꯄꯣꯁ ꯖꯄꯥꯟꯗ ꯍꯥꯏꯔꯁꯤꯅꯦ, ꯑꯩ ꯇꯣꯀꯤꯌꯣꯗ ꯊꯕꯛ ꯇꯧꯋꯦ, ꯊꯕꯛ ꯇꯧꯕ ꯀꯥꯟꯗ ꯁꯤꯁꯤꯗ ꯑꯩꯅ ꯑꯣꯐꯤꯁ ꯆꯠꯀꯦ ꯍꯥꯏꯕ ꯃꯇꯝꯗ ꯀꯔꯤ ꯊꯕꯛꯅꯣ ꯇꯧꯕꯤꯔꯤꯁꯦ ꯍꯪꯉꯅꯤ꯫ ꯑꯗꯨ ꯃꯥꯅ ꯄꯕ꯭ꯂꯤꯛ ꯁꯔꯚꯤꯁꯀꯤ ꯁꯤꯁꯤꯗ ꯁꯤꯗꯩꯅ ꯁꯤꯐꯥꯎ ꯕꯁ ꯆꯠꯂꯤ, ꯁꯣꯝꯅ ꯆꯠꯂꯤꯕ ꯊꯕꯛꯇꯨ ꯒꯥꯔꯤ ꯂꯩꯗ꯭ꯔꯁꯨ ꯌꯥꯅꯤ ꯑꯗꯨꯝ ꯇꯥꯛꯂꯛꯀꯅꯦꯕ꯫ ꯑꯗꯨꯅ ꯃꯅꯤꯄꯨꯔꯒꯤ ꯇ꯭ꯔꯥꯐꯤꯛꯀꯤ ꯁꯤꯒꯤ ꯅꯝꯕꯔ 1 ꯀꯣꯖꯇꯤ ꯑꯩꯈꯣꯏꯒꯤ ꯄꯕ꯭ꯂꯤꯛ ꯇ꯭ꯔꯥꯟꯁꯄꯣꯔꯠꯀꯤ ꯐꯦꯂꯤꯌꯔꯅꯦꯕ꯫ Right, right. Suppose Manipur ꯌꯨꯅꯤꯚꯔꯁꯤꯇꯤꯗ ꯆꯠꯂꯤꯕ ꯁꯥꯇ꯭ꯔ ꯃꯌꯥꯝ, ꯀꯣꯂꯦꯖꯦꯁꯇ ꯆꯠꯂꯤꯕ ꯃꯌꯥꯝ, ꯁꯤ ꯂꯣꯏ ꯇꯣꯛꯊꯣꯛꯑ ꯏꯆꯝ ꯆꯝꯅ ꯏꯟꯗꯤꯌꯥꯒꯤ ꯗꯦꯜꯂꯤꯗ ꯍꯥꯏꯔꯣ, ꯗꯦꯜꯂꯤꯗ MP special bus ꯆꯠꯂꯦꯕ꯫ MPꯗ MP 545 ꯑꯃ, 43 ꯑꯃ ꯂꯣꯛ ꯁꯚꯥꯒꯤ, ꯔꯥꯖ꯭ꯌ ꯁꯚꯥꯒꯤ 200ꯒ ꯁꯝꯊꯤꯡ ꯑꯃ, ꯁ꯭ꯇꯥꯐ 4,000-5,000 ꯑꯃ, ꯚꯤꯖꯤꯇꯔ 4,000-5,000 ꯑꯃ, ꯄ꯭ꯔꯦꯁꯀꯤ ꯃꯤ 300 ꯑꯃ, ꯃꯗꯨ ꯂꯥꯛꯄꯗꯨ, ꯃꯗꯨꯒꯤ ꯒꯥꯔꯤ ꯃꯌꯥꯝ ꯂꯣꯏ ꯄꯨꯔꯛꯑꯗꯤ ꯃꯊꯥ ꯁꯥꯅꯦꯕ꯫ ꯃꯗꯨ ꯃꯌꯥꯝꯗꯨꯅ MP special ꯍꯥꯏꯅ, ꯄꯥꯔꯂꯤꯌꯥꯃꯦꯟ ꯁ꯭ꯄꯦꯁꯦꯜ ꯍꯥꯏꯅ ꯕꯁ ꯐꯥꯎ ꯆꯦꯜꯂꯦ, ꯕꯁ ꯐꯥꯎ ꯆꯦꯜꯂꯦꯕ꯫ ꯑꯗꯨꯅ ꯑꯩꯈꯣꯏ ꯃꯅꯤꯄꯨꯔꯒꯤꯗꯤ, ꯑꯩꯈꯣꯏꯒꯤꯗꯤ ꯆꯠꯅꯕꯤꯗ ꯀꯩꯅꯣ ꯄꯕ꯭ꯂꯤꯛ ꯇ꯭ꯔꯥꯟꯁꯄꯣꯔꯠꯁꯤ ꯌꯥꯝ ꯋꯥꯠꯂꯦ ꯑꯗꯨꯃ꯫ ꯑꯗꯨꯅ ꯄꯕ꯭ꯂꯤꯛ ꯇ꯭ꯔꯥꯟꯁꯄꯣꯔꯠꯀꯤ ꯐꯦꯂꯔꯁꯤꯅ ꯇ꯭ꯔꯥꯐꯤꯛ ꯖꯥꯝ ꯑꯃꯁꯨ ꯑꯣꯏ꯫ ꯑꯗꯨꯅ ꯈ꯭ꯋꯥꯏꯗꯒꯤ ꯁꯄꯣꯁ ꯑꯩꯈꯣꯏꯒꯤ, ꯁꯄꯣꯁ ꯑꯇꯣꯞꯄ ꯁ꯭ꯇꯦꯠꯁꯤꯡꯁꯤꯗ ꯑꯩꯈꯣꯏꯒꯤ ꯁ꯭ꯇꯨꯗꯦꯟꯠꯁꯤꯡꯁꯦ, ꯁꯄꯣꯁ ꯃꯅꯤꯄꯨꯔ ꯌꯨꯅꯤꯚꯔꯁꯤꯇꯤꯁꯦ ꯄꯨꯡ 8ꯗ ꯍꯧꯋꯦ ꯍꯥꯏꯇꯥꯔꯗꯤ ꯌꯨꯅꯤꯚꯔꯁꯤꯇꯤ ꯁ꯭ꯄꯦꯁꯦꯜ, ꯑꯗꯒꯤ ꯁ꯭ꯀꯨꯜ ꯃꯌꯥꯝꯁꯤꯒꯤ ꯃꯁꯤ ꯑꯦꯕ꯭ꯔꯤꯋꯦ ꯃꯣꯏꯅ ꯂꯝꯁꯤꯗ ꯁ꯭ꯀꯨꯜꯗ ꯄꯨꯡ ꯀꯌꯥꯗ ꯍꯥꯡꯉꯤ, ꯃꯗꯨꯒꯤ ꯇ꯭ꯔꯥꯐꯤꯛ ꯃꯦꯅꯦꯖꯃꯦꯟꯠ ꯇꯧꯅꯕ, ꯂꯣꯏꯅꯃꯛ ꯃꯦꯟꯇꯦꯟ ꯇꯧꯅꯕ ꯃꯇꯝ ꯆꯞ ꯆꯞ ꯆꯥꯅꯕ ꯁꯤꯜꯂꯤ꯫ ꯑꯗꯨꯅ ꯄꯕ꯭ꯂꯤꯛ ꯇ꯭ꯔꯥꯟꯁꯄꯣꯔꯠ ꯐꯦꯂꯔ ꯑꯣꯏꯔꯛꯄꯗꯒꯤ ꯒꯥꯔꯤ ꯃꯆꯥ ꯃꯆꯥꯗ, ꯑꯗꯨꯅ ꯒꯥꯔꯤ ꯃꯆꯥ ꯃꯆꯥꯗ ꯇꯧꯔꯤꯈꯩ ꯆꯤꯟꯕ ꯍꯦꯟꯅꯤ꯫ ꯁꯄꯣꯁ ꯕꯁ ꯑꯃꯗꯗꯤ ꯃꯤ 50 ꯐꯖꯅ ꯆꯟꯈ꯭ꯔꯅꯦꯕ꯫ ꯑꯗꯨꯕꯨ ꯒꯥꯔꯤ ꯃꯆꯥꯗꯤ 50 ꯂꯥꯛꯀꯗꯣꯏꯅꯤ꯫ ꯒꯥꯔꯤ ꯃꯆꯥ 50 ꯂꯥꯛꯇꯣꯏꯅꯦꯕ꯫ ꯀꯥꯔ 50, MP, ꯑꯗꯩ MLA, ꯑꯗꯒꯤ ꯑꯇꯣꯞꯄ ꯃꯌꯥꯝ ꯑꯣꯐꯤꯁꯇ꯫ ꯑꯗꯨꯅ ꯑꯩꯈꯣꯏ ꯍꯧꯖꯤꯛ ꯄꯥꯔꯤꯁꯦ, ꯍꯧꯖꯤꯛ ꯄꯥꯕꯤꯌꯣ, ꯌꯦꯡꯕꯤꯌꯣꯕ꯫ ꯑꯩꯈꯣꯏꯒꯤ ꯅꯦꯁꯅꯦꯜ ꯍꯥꯏꯋꯦꯁꯤꯗ ꯍꯧꯖꯤꯛ ꯂꯩꯔꯤꯁꯦ ꯁꯣꯝꯗꯀꯣ, ꯍꯥꯏ ꯀꯣꯔꯠ ꯂꯩꯁꯜꯂꯛꯑꯦ, ꯑꯦꯁꯦꯝꯕ꯭ꯂꯤ ꯂꯩꯔꯦ, ꯍꯧꯖꯤꯛ ꯁꯤꯚꯤꯜ ꯁꯦꯀ꯭ꯔꯦꯇꯔꯤꯌꯦꯠꯁꯨ ꯂꯥꯛꯇꯣꯔꯦꯕ꯫ ꯑꯗꯨꯗ ꯃꯁꯤꯗ ꯂꯥꯛꯏꯕ ꯂꯝꯕꯤꯗꯤ ꯑꯃꯈꯛꯇꯅꯦꯕ, ꯃꯗꯨ ꯀꯃꯥꯏꯅ ꯃꯦꯅꯦꯖ ꯇꯧꯗꯣꯏꯅꯣ ꯍꯥꯏꯕꯗꯣ꯫ ꯑꯗꯨꯅ ꯑꯩꯈꯣꯏꯒꯤ ꯅꯝꯕꯔ 1, ꯃꯁꯤ ꯏꯍꯥꯟ ꯍꯥꯟꯕꯗ ꯑꯩꯅ ꯄꯕ꯭ꯂꯤꯛ ꯇ꯭ꯔꯥꯟꯁꯄꯣꯔꯠ ꯐꯦꯂꯔ ꯑꯃ ꯂꯣꯏꯔꯦ꯫ ꯑꯅꯤꯁꯨꯕꯗ ꯑꯩꯈꯣꯏꯒꯤ ꯄ꯭ꯂꯥꯅꯤꯡ ꯑꯃ ꯌꯥꯎꯗꯦꯕ꯫ ꯄ꯭ꯂꯥꯅꯤꯡ ꯌꯥꯎꯕ ꯍꯥꯏꯕꯗꯤ ꯁꯄꯣꯁ ꯃꯁꯤꯁꯤꯗ ꯁꯄꯣꯁ ꯑꯇꯣꯞꯄꯁꯤꯡꯅ ꯁꯦꯀ꯭ꯔꯦꯇꯔꯤꯌꯦꯠ ꯑꯃ, ꯄꯥꯔꯂꯤꯌꯥꯃꯦꯟ ꯑꯣꯏꯕ ꯇꯥꯔꯗꯤ ꯃꯥꯏꯀꯩ ꯃꯔꯤꯗ ꯂꯝꯕꯤ ꯂꯩꯌꯨ, ꯁꯦꯝꯕ ꯌꯥꯅꯕ ꯂꯩꯌꯨ ꯍꯥꯏꯌꯦꯕ꯫ ꯑꯗꯨꯕꯨ ꯑꯩꯈꯣꯏ ꯑꯦꯁꯦꯝꯕ꯭ꯂꯤꯁꯤ ꯌꯦꯡꯕꯤꯌꯣꯕ, ꯃꯥꯏꯀꯩ ꯃꯔꯤꯗ ꯂꯝꯕꯤ ꯂꯩꯔꯝꯃꯣꯏꯕ꯫ ꯃꯥꯏꯀꯩ ꯁꯣꯝꯗ ꯑꯃ, ꯑꯃꯗꯤ ꯑꯃꯅꯤꯗꯤ ꯂꯩꯔꯝꯃꯣꯏꯕ꯫ ꯑꯗꯒꯤ ꯍꯧꯖꯤꯛ ꯂꯩꯔꯤꯕ ꯍꯥꯏ ꯀꯣꯔꯠ ꯍꯥꯏꯔꯣ, ꯂꯝꯕꯤ ꯑꯃꯗꯤ ꯍꯦꯟꯅ ꯂꯩꯇꯦꯕ꯫ ꯑꯗꯒꯤ ꯁꯦꯀ꯭ꯔꯦꯇꯔꯤꯌꯦꯠ ꯍꯥꯏꯔꯣ, ꯂꯝꯕꯤ ꯑꯃ, ꯃꯁꯤꯒꯤ ꯂꯝꯕꯤ ꯑꯃꯈꯛꯇ ꯂꯣꯏ ꯁꯤꯟꯅꯗꯣꯏꯅꯦꯕ꯫ ꯄ꯭ꯂꯥꯅꯤꯡ ꯇꯧ ꯇꯥꯔꯗꯤ ꯃꯥꯏꯀꯩ ꯃꯔꯤꯗ ꯊꯣꯛꯈꯤ ꯌꯥꯅꯕ ꯏꯃꯔꯖꯦꯟꯁꯤꯗ ꯈꯪꯗꯦ, ꯃꯗꯨ ꯄ꯭ꯂꯥꯟ ꯇꯧꯒꯗꯕꯅꯦꯕ꯫ ꯑꯩꯈꯣꯏ ꯃꯅꯤꯄꯨꯔꯒꯤ ꯁꯣꯏꯁꯤꯅ ꯄ꯭ꯂꯥꯅꯤꯡ ꯌꯥꯎꯗꯅ ꯇꯧꯕꯗꯒꯤ ꯃꯁꯤ ꯃꯌꯥꯝꯗꯣ ꯊꯣꯛꯂꯛꯄꯅꯤ꯫ ꯑꯗꯨꯅ ꯄ꯭ꯔꯣꯄꯔ ꯃꯦꯅꯦꯖꯃꯦꯟꯠ, ꯄ꯭ꯔꯣꯄꯔ ꯄ꯭ꯂꯥꯅꯤꯡ, ꯑꯗꯨꯒ ꯃꯤꯉꯣꯟꯗ ꯗꯤꯁꯤꯄ꯭ꯂꯤꯟ ꯌꯥꯎꯕ, ꯑꯗꯨ ꯂꯥꯛꯑꯀꯥꯟꯗ ꯑꯩꯈꯣꯏꯒꯤ ꯈꯤꯇꯪ ꯐꯕ ꯑꯃ ꯑꯣꯏꯔꯛꯀꯗ꯭ꯔꯥ ꯍꯥꯏꯕ ꯊꯝꯖꯒꯦ꯫ ꯑꯣꯀꯦ, ꯑꯣꯖꯥ ꯁꯇꯤꯁꯒꯤ ꯋꯥꯐꯝꯁꯤ ꯌꯥꯝ ꯐꯖꯩ, ꯑꯗꯨꯕꯨ ꯑꯩ ꯃꯊꯪꯒꯤ ꯔꯥꯎꯟꯗꯁꯨ ꯑꯃꯨꯛ ꯀꯣꯏꯁꯟ ꯃꯌꯥꯝ ꯑꯃ ꯂꯩꯔꯦ ꯍꯥꯏꯇꯥꯔꯦ, ꯊꯣꯛꯂꯛꯑꯦ ꯍꯥꯏꯇꯥꯔꯦ꯫ ꯃꯔꯨꯑꯣꯏꯅ ꯇ꯭ꯔꯥꯐꯤꯛꯀꯤ ꯔꯤꯚꯣꯂꯨꯁꯟꯁꯤ ꯂꯥꯛꯄ ꯃꯇꯝꯗ ꯃꯦꯅꯦꯖꯃꯦꯟꯠꯁꯤꯁꯨ ꯌꯥꯝ ꯃꯊꯧ ꯇꯥꯏ ꯍꯥꯏꯕꯅꯤ꯫ ꯑꯗꯨꯕꯨ ꯁꯤꯗ ꯂꯝꯕꯤꯗ ꯐꯥꯔꯒ ꯆꯂꯥꯟ ꯀꯛꯄ ꯉꯥꯛꯇꯅꯗꯤ ꯌꯥꯗꯕ ꯄꯣꯠ ꯑꯃꯁꯨ ꯂꯩꯔꯕꯅꯤꯅ, ꯃꯗꯨ ꯇ꯭ꯔꯥꯐꯤꯛꯀꯤ ꯑꯩꯈꯣꯏꯒꯤ ꯂꯩꯔꯤꯕ ꯒ꯭ꯂꯣꯕꯦꯂꯥꯏꯖꯦꯁꯟꯗꯁꯨ ꯃꯅꯤꯄꯨꯔꯒꯤ ꯐꯦꯂꯤꯌꯔ ꯍꯥꯏꯇꯥꯔꯦ, ꯕꯁꯀꯤ ꯐꯦꯂꯤꯌꯔ, ꯄꯕ꯭ꯂꯤꯛ ꯇ꯭ꯔꯥꯟꯁꯄꯣꯔꯠꯀꯤ ꯐꯦꯂꯤꯌꯔꯁꯤꯅ ꯃꯔꯝ ꯑꯣꯏꯔꯀꯥꯟꯗ ꯔꯣꯗ ꯁꯦꯐꯇꯤꯁꯤꯗ, ꯇ꯭ꯔꯥꯐꯤꯛ ꯀꯟꯖꯦꯁꯟꯁꯤ ꯂꯩꯕꯒꯤ ꯃꯔꯝꯁꯨ ꯂꯩ꯫ ꯑꯗꯨꯕꯨ ꯃꯁꯤꯗ ꯇꯧꯕꯗꯤ ꯏꯝꯐꯥꯜ ꯔꯤꯡ ꯔꯣꯗꯅꯆꯤꯡꯕꯗꯤ, ꯑꯗꯒꯤ ꯍꯧꯖꯤꯛꯁꯤ ꯐꯨꯠ ꯑꯣꯚꯔ ꯕ꯭ꯔꯤꯖꯀꯨꯝꯕ ꯈꯔꯕꯨꯗꯤ ꯂꯩꯔꯦ, ꯑꯗꯨ ꯃꯁꯤꯅ ꯃꯄꯨꯡ ꯐꯥꯅ ꯃꯅꯤꯄꯨꯔꯒꯤ ꯃꯤꯌꯥꯝꯁꯤ ꯌꯨꯁ ꯇꯧꯕ ꯉꯝꯃꯕ꯭ꯔꯥ, ꯅꯠꯇ꯭ꯔꯒ ꯃꯗꯨꯗ ꯃꯤꯌꯥꯝꯁꯤ ꯋꯥꯈꯜ ꯇꯥꯕ ꯉꯝꯃꯕ꯭ꯔꯥ ꯍꯥꯏꯕꯁꯨ ꯀꯣꯏꯁꯟ ꯑꯃꯗꯤ ꯂꯩꯔꯤ꯫ ꯑꯣꯖꯥ ꯃꯥꯏꯕꯣꯟ, ꯀꯃꯥꯏꯅ ꯊꯝꯕꯤꯅꯤ? ꯑꯣꯖꯥ ꯃꯥꯏꯕꯣꯟ ꯌꯥꯝ ꯀꯨꯏꯅ ꯍꯥꯏꯇꯥꯔꯦ, ꯏꯝꯐꯥꯜ ꯃ꯭ꯌꯨꯅꯤꯁꯤꯄꯥꯜ ꯀꯣꯔꯄꯣꯔꯦꯁꯟꯗ ꯃꯦꯅꯦꯖꯃꯦꯟ ꯇꯧꯗꯅ, ꯃꯦꯌꯔ ꯑꯣꯏꯗꯅ, ꯗꯤꯄꯨꯇꯤ ꯃꯦꯌꯔ ꯑꯣꯏ ꯂꯩꯕꯤꯔꯕꯅꯤ꯫ ꯑꯗꯨꯕꯨ ꯍꯧꯖꯤꯛꯁꯤ ꯄꯥꯔꯀꯤꯡꯁꯤ ꯑꯦꯕ꯭ꯔꯤꯋꯦꯌꯔ ꯏꯁ ꯄꯥꯔꯀꯤꯡ꯫ ꯃꯐꯝ ꯈꯨꯗꯤꯡ ꯄꯥꯔꯀꯤꯡ ꯂꯣꯏ ꯑꯣꯏꯔꯦ꯫ ꯍꯣꯏ, ꯄꯩꯁꯥꯒꯤ ꯋꯥꯠꯄ ꯅꯠꯆꯗꯦꯀꯣ, ꯊꯝꯖꯔꯤꯕ ꯋꯥꯐꯝꯁꯤꯅ꯫ ꯃꯌꯥꯝꯁꯤ ꯑꯗꯥꯏꯗ ꯊꯧꯖꯤꯜꯂꯗꯤ ꯍꯦꯛꯇ ꯒꯥꯔꯤ ꯈꯥꯝ ꯌꯥꯅꯤ ꯍꯥꯏꯕ ꯋꯥꯈꯜꯂꯣꯟꯁꯨ ꯂꯩ꯫ ꯑꯗꯨꯅ ꯍꯧꯖꯤꯛꯁꯤ ꯁꯝ ꯃꯥꯡꯗ ꯂꯩꯔꯤꯕ ꯑꯩꯈꯣꯏ ꯄꯥꯎꯅꯥ ꯕꯖꯥꯔ ꯔꯣꯗꯁꯦ ꯍꯥꯟꯅꯗꯤ ꯁꯣꯝꯗꯒꯤ ꯆꯪꯕ ꯌꯥꯔꯝꯗꯕꯅꯤ, ꯍꯧꯖꯤꯛꯅ ꯁꯣꯝꯗ ꯑꯃꯨꯛ ꯆꯪꯕ ꯌꯥꯔꯦ꯫ ꯑꯗꯨꯒ ꯑꯣꯚꯔꯕ꯭ꯔꯤꯖ ꯃꯈꯥꯗ ꯐꯥꯎꯔꯤꯕ ꯃꯐꯝꯁꯤꯡꯗꯨ ꯌꯦꯡꯉꯣ, ꯍꯥꯟꯅꯗꯤ ꯐꯥꯎꯗꯣꯛꯄ ꯌꯥꯔꯝꯃꯦ, ꯐꯥꯎꯗꯣꯛꯄ ꯌꯥꯍꯟꯗꯕꯁꯤꯅ ꯀꯔꯝ ꯃꯇꯝ ꯃꯇꯝꯒꯤ ꯍꯦꯛꯇ ꯁꯦꯝꯅꯤꯡ ꯁꯦꯝꯅꯤꯡ ꯃꯑꯣꯡꯗ ꯔꯨꯜ ꯁꯦꯝꯕꯒꯨꯝꯕ ꯑꯃ ꯂꯩ꯫ ꯑꯗꯨꯅ ꯄꯥꯔꯃꯤꯅꯦꯟ ꯑꯣꯏꯕ ꯔꯨꯜ ꯁꯦꯝꯗꯕꯒꯤ ꯋꯥꯐꯝ ꯑꯃꯁꯨ ꯄꯜꯂꯤ ꯑꯣꯖꯥ ꯁꯩꯇꯖꯤꯠꯅ ꯍꯥꯏꯇꯥꯔꯦ, ꯃꯦꯅꯦꯖꯃꯦꯟꯒꯤ ꯃꯇꯥꯡꯁꯤꯗ꯫ ꯑꯗꯨꯅ ꯏꯚꯟ ꯁꯤꯗꯩꯗ ꯃ꯭ꯌꯨꯅꯤꯁꯤꯄꯥꯜ ꯀꯣꯔꯄꯣꯔꯦꯁꯟꯅ ꯁꯦꯝꯒꯗꯧꯔꯤꯕ꯭ꯔꯥ, ꯅꯠꯇ꯭ꯔꯒ ꯇ꯭ꯔꯥꯐꯤꯛ ꯄꯨꯂꯤꯁꯅ ꯁꯦꯝꯒꯗꯧꯔꯤꯕ꯭ꯔꯥ, ꯅꯠꯇ꯭ꯔꯒ ꯇ꯭ꯔꯥꯟꯁꯄꯣꯔꯠ ꯗꯤꯄꯥꯔꯠꯃꯦꯟ ꯁꯦꯝꯗꯧꯔꯤꯕ꯭ꯔꯥ, ꯀꯅꯥꯅ ꯇꯧꯒꯗꯣꯏꯅꯣ, ꯌꯦꯡꯁꯤꯟꯗꯣꯏꯁꯦ ꯀꯅꯥꯅꯣ ꯍꯥꯏꯕ ꯀꯣꯏꯁꯟꯁꯤ ꯂꯩ꯫ ꯁꯝꯅ ꯍꯥꯏꯔꯕꯗ ꯃꯌꯥꯝꯅ ꯍꯥꯏꯅꯕ PWDꯅ ꯂꯝꯕꯤ ꯁꯦꯝꯃꯤ, ꯐꯣꯔꯦꯁ ꯗꯤꯄꯥꯔꯠꯃꯦꯟ, PHEDꯅ ꯇꯧꯈꯥꯏ꯫ ꯍꯧꯖꯤꯛ ꯁꯤꯋꯦꯖ ꯄ꯭ꯔꯣꯖꯦꯛꯁꯤ ꯇꯧꯕ ꯂꯩꯔꯤ, ꯍꯨꯠꯂꯤ ꯃꯌꯥꯝꯁꯤꯅꯤ ꯍꯧꯖꯤꯛ ꯂꯝꯕꯤ ꯁꯦꯝꯃꯀꯥꯟꯗ꯫ ꯑꯗꯨꯅ ꯐꯣꯔꯦꯁ ꯗꯤꯄꯥꯔꯠꯃꯦꯟꯅ ꯎ ꯊꯥꯏ, ꯏꯂꯦꯛꯇ꯭ꯔꯤꯁꯤꯇꯤ ꯌꯥꯟꯊꯠꯂꯤ ꯍꯥꯏꯕꯒꯤ ꯀꯣꯏꯁꯟ ꯃꯌꯥꯝꯗ ꯑꯗꯨꯝ ꯂꯩꯕꯅꯤꯅ, ꯂꯝꯕꯤ ꯑꯣꯚꯔꯕ꯭ꯔꯤꯖ ꯍꯥꯏꯁꯦ ꯑꯣꯚꯔꯕ꯭ꯔꯤꯖ ꯃꯈꯥꯗ ꯃꯌꯥꯝ ꯆꯠꯄ ꯅꯨꯡꯉꯥꯏꯅꯕ ꯁꯥꯕꯅꯤ, ꯍꯧꯖꯤꯛ ꯂꯣꯏ ꯊꯤꯡꯖꯤꯜꯂ ꯂꯩꯔꯦ ꯍꯥꯏꯇꯥꯔꯦ꯫ ꯊꯤꯡꯖꯤꯟꯕꯗꯨꯅ ꯀꯥꯟꯅꯕ ꯑꯃꯗꯤ ꯑꯣꯏꯔꯝꯕꯗꯤ ꯌꯥꯏ, ꯑꯗꯨꯕꯨ ꯃꯤꯌꯥꯝꯗꯗꯤ ꯃꯗꯨꯅ ꯅꯨꯡꯉꯥꯏꯇꯕ ꯃꯆꯥ ꯑꯃꯁꯨ ꯑꯣꯏꯍꯟꯗꯕꯗꯤ ꯅꯠꯇꯦ꯫ ꯀꯃꯥꯏꯅ ꯌꯦꯡꯉꯤ ꯃꯅꯤꯄꯨꯔꯒꯤ, ꯍꯣꯏ, ꯃꯔꯨꯑꯣꯏꯅ ꯀꯩꯊꯦꯜ ꯃꯅꯨꯡꯒꯤ ꯐꯤꯕꯝꯁꯤꯗ, ꯑꯣꯖꯥ? ꯍꯧꯖꯤꯛ ꯑꯩꯈꯣꯏ ꯌꯦꯡ ꯌꯥꯕꯁꯤ ꯍꯧꯖꯤꯛ ꯑꯌꯥꯝꯕꯗꯤ ꯍꯥꯏꯈ꯭ꯔꯦ, ꯑꯗꯨꯕꯨ ꯑꯩꯈꯣꯏ ꯃꯅꯤꯄꯨꯔꯗ ꯍꯧꯖꯤꯛꯀꯤ ꯇ꯭ꯔꯥꯐꯤꯛ ꯄꯣꯏꯟꯠꯒꯤ ꯄꯣꯂꯤꯁꯤ ꯈꯔ ꯁꯣꯏꯔꯤꯁꯤ ꯀꯩꯒꯤꯅꯣ ꯍꯥꯏꯕ ꯃꯇꯝꯗ, ꯃꯄꯨ ꯂꯩꯇꯕ꯫ ꯃꯄꯨ ꯂꯩꯇꯕ꯫ ꯑꯗꯨꯒ ꯄꯥꯔꯀꯤꯡꯁꯦ ꯍꯧꯖꯤꯛ ꯑꯩꯈꯣꯏꯅ ꯌꯦꯡ ꯌꯥꯕꯁꯦ, ꯑꯩꯈꯣꯏꯅ ꯍꯧꯖꯤꯛ ꯃ꯭ꯌꯨꯅꯤꯁꯤꯄꯥꯜ ꯀꯣꯔꯄꯣꯔꯦꯁꯟ ꯍꯥꯏꯇꯥꯔꯦꯀꯣ, ꯃ꯭ꯌꯨꯅꯤꯁꯤꯄꯥꯜ ꯀꯣꯔꯄꯣꯔꯦꯁꯟ ꯍꯥꯏꯁꯦ ꯒ꯭ꯔꯦꯇꯔ ꯏꯝꯐꯥꯜ ꯃꯅꯨꯡꯁꯤꯅꯤ꯫ ꯏꯝꯐꯥꯜ ꯃꯅꯨꯡꯁꯤꯗ ꯑꯩꯈꯣꯏ ꯅꯤꯌꯣꯝ ꯃꯇꯨꯡ ꯏꯟꯅ ꯃ꯭ꯌꯨꯅꯤꯁꯤꯄꯥꯜ ꯀꯣꯔꯄꯣꯔꯦꯁꯟꯒꯤ ꯑꯦꯛꯀꯤ ꯃꯈꯥꯗ ꯃꯁꯤ ꯄꯥꯔꯀꯤꯡꯁꯤ ꯃ꯭ꯌꯨꯅꯤꯁꯤꯄꯥꯜ ꯀꯣꯔꯄꯣꯔꯦꯁꯟꯒꯤ ꯃꯈꯥꯗ ꯂꯩꯖꯕꯅꯤ꯫ ꯃꯁꯤꯒꯤ ꯑꯦꯛ ꯑꯁꯤ ꯀꯃꯥꯏꯅ ꯑꯩꯈꯣꯏ ꯍꯧꯖꯤꯛ ꯃꯅꯤꯄꯨꯔꯗ ꯆꯠꯅꯔꯤꯁꯤꯗꯤ ꯃ꯭ꯌꯨꯅꯤꯁꯤꯄꯥꯜ ꯀꯣꯔꯄꯣꯔꯦꯁꯟ ꯃꯄꯨ ꯂꯩꯇꯕꯒꯤ ꯑꯩ ꯑꯗꯨꯝ ꯍꯥꯏꯔꯛꯀꯦꯕꯀꯣ꯫ ꯀꯩꯒꯤꯅꯣ ꯍꯥꯏꯕꯨ ꯃ꯭ꯌꯨꯅꯤꯁꯤꯄꯥꯜ ꯀꯣꯔꯄꯣꯔꯦꯁꯟꯗ ꯄꯤꯔꯤꯕ ꯑꯦꯛꯀꯤ ꯃꯈꯥꯗ ꯏꯝꯄ꯭ꯂꯤꯃꯦꯟ ꯇꯧꯍꯟꯗꯕ꯫ ꯇꯧꯍꯟꯗꯕ ꯃꯔꯝꯗꯤ ꯍꯧꯖꯤꯛꯁꯤ ꯃꯅꯤꯄꯨꯔ ꯄꯥꯔꯀꯤꯡꯒꯤ ꯕꯖꯥꯔ ꯃꯅꯨꯡ ꯇꯧꯔꯤꯁꯤ ꯃꯔꯤ ꯊꯣꯛꯑꯦꯕꯀꯣ꯫ ꯇ꯭ꯔꯥꯐꯤꯛ TRPCꯅ ꯈꯔ ꯃꯈꯣꯏꯅ ꯑꯦꯄ꯭ꯔꯨꯞ ꯇꯧꯕ ꯑꯦꯔꯤꯌꯥ ꯈꯔ ꯂꯩꯔꯦ꯫ TCP, Traffic Control Police Wing꯫ ꯑꯗꯨꯒꯤ ꯃꯈꯥꯗ ꯂꯩꯕ ꯃꯌꯥꯝ ꯈꯔꯁꯤꯅ ꯄꯨꯂꯤꯁꯅ ꯀꯟꯇ꯭ꯔꯣꯜ ꯇꯧꯈ꯭ꯔꯦ ꯄꯥꯔꯀꯤꯡꯁꯦ꯫ ꯑꯗꯨꯒ ꯈꯔꯅ ꯏꯝꯐꯥꯜ ꯏꯁꯀꯤ DCꯅ ꯈꯔ ꯍꯧꯖꯤꯛꯀꯤ DCꯅ ꯊꯣꯛꯂꯛꯏꯁꯦ ꯑꯩꯈꯣꯏꯒꯤ ARꯒꯤ, ꯑꯗꯒꯤ ꯍꯧꯖꯤꯛꯀꯤ ꯀꯩꯅꯣꯒꯤ ꯑꯣꯜ ꯏꯟꯗꯤꯌꯥ ꯔꯦꯗꯤꯑꯣꯒꯤ ꯑꯁꯤꯗꯒꯤ ꯍꯞꯇꯥꯒꯤ ꯀꯅꯦꯛꯁꯟ ꯑꯁꯤꯐꯥꯎꯁꯦ DC Imphal ꯏꯁꯅ ꯑꯃꯨꯛ ꯑꯣꯛꯊꯣꯛꯄꯤꯔꯦ꯫ ꯑꯗꯨꯒ ꯈꯔꯅ ꯍꯧꯖꯤꯛꯀꯤ ꯁꯦꯀ꯭ꯔꯦꯇꯔꯤꯌꯦꯠ ꯇꯨ ꯐꯥꯔꯁ MR ꯃꯅꯨꯡꯁꯤ ꯂꯩꯁꯤꯅ ꯑꯃꯨꯛꯀ ꯄꯨꯂꯤꯁꯅ ꯑꯃꯨꯛ ꯀꯟꯇ꯭ꯔꯣꯜ ꯇꯧꯊꯣꯛꯈ꯭ꯔꯦ꯫ ꯑꯗꯨꯒ ꯁꯣꯝꯗ ꯑꯃꯨꯛ ꯍꯥꯏꯔꯒꯅ ꯍꯧꯖꯤꯛꯀꯤ ꯔꯤꯝꯁ ꯁꯥꯏꯠꯇ ꯁꯥꯎꯗꯔꯟ ꯒꯦꯠ ꯑꯁꯤꯁꯤꯅ ꯑꯃꯨꯛꯀ ꯇ꯭ꯔꯥꯟꯁꯄꯣꯔꯠ ꯗꯤꯄꯥꯔꯠꯃꯦꯟ ꯑꯃꯨꯛ ꯀꯟꯇ꯭ꯔꯣꯜ ꯇꯧꯈ꯭ꯔꯦ꯫ ꯑꯗꯣ ꯄꯥꯎꯅꯥ ꯕꯖꯥꯔ ꯁ꯭ꯋꯥꯏꯁꯤꯅ ꯑꯃꯨꯛ ꯄꯨꯂꯤꯁꯅ ꯈꯔ ꯇꯧꯈ꯭ꯔꯦ꯫ ꯑꯗꯨꯒ ꯃ꯭ꯌꯨꯅꯤꯁꯤꯄꯥꯂꯤꯇꯤꯅ ꯈꯔ ꯇꯧꯔꯦ꯫ ꯑꯗꯣ ꯑꯁꯤ ꯃꯄꯨ ꯂꯩꯇꯕ, ꯃꯄꯨ ꯂꯩꯇꯕꯒꯤ ꯑꯋꯥꯕꯗꯣ꯫ ꯑꯗꯨꯗꯤ ꯍꯥꯏꯔꯤꯕ ꯃꯌꯥꯝꯁꯤ ꯃꯥ ꯃꯥꯅ ꯀꯟꯇ꯭ꯔꯣꯜ ꯇꯧꯔꯤꯕꯁꯤꯡꯁꯤꯗ ꯀꯅꯥ ꯌꯦꯡꯁꯤꯜꯂꯤꯒꯦꯕ? ꯑꯦꯗꯖꯁꯃꯦꯟꯁꯨ ꯂꯩꯇ꯭ꯔꯦ꯫ ꯑꯦꯗꯖꯁꯃꯦꯟꯁ ꯂꯩꯇ꯭ꯔꯦ꯫ ꯑꯗꯨꯅ ꯑꯣꯄꯟ ꯇꯧꯔꯦ꯫ ꯑꯣꯄꯟ ꯍꯥꯏꯔꯤꯕ ꯑꯗꯨꯅ ꯃꯁꯤꯒꯤꯁꯤ ꯆꯞ ꯆꯥꯕꯗꯤ ꯃꯁꯤ ꯂꯣꯏꯅꯃꯛꯀꯤ ꯁꯣꯂꯨꯁꯟ ꯂꯥꯛꯁꯤ ꯍꯥꯏꯔꯒꯗꯤ ꯃꯁꯤ ꯑꯦꯛꯁꯤꯗꯦꯟ ꯊꯣꯛꯂꯤꯕ ꯈꯣꯠꯂꯤꯕ, ꯑꯗꯨꯒ ꯕꯖꯥꯔ ꯆꯤꯜꯂꯤꯕ ꯈꯣꯠꯂꯤꯕ, ꯃ꯭ꯌꯨꯅꯤꯁꯤꯄꯥꯜ ꯑꯦꯔꯤꯌꯥꯁꯤꯗ ꯍꯧꯖꯤꯛ ꯍꯥꯏꯔꯤꯕ ꯒ꯭ꯔꯦꯇꯔ ꯏꯝꯐꯥꯜ ꯃꯅꯨꯡꯗ ꯄꯣꯌꯥꯊꯣꯡ, ꯊꯥꯡꯃꯩꯕꯟꯗꯒꯤꯅ ꯁꯤꯒꯤ ꯀꯩꯁꯥꯝꯄꯥꯠ ꯐꯥꯎ, ꯑꯗꯨꯒ ꯑꯁꯤꯒꯨꯝꯕ ꯁꯤꯡꯖꯃꯩꯗꯒꯤꯅ ꯁꯤ ꯂꯥꯛꯂꯤꯕ ꯕꯖꯥꯔ ꯃꯅꯨꯡꯗ ꯆꯤꯜꯂꯤꯕ ꯃꯌꯥꯝꯁꯦ ꯑꯁꯦꯡꯕꯗꯤ ꯃ꯭ꯌꯨꯅꯤꯁꯤꯄꯥꯜ ꯀꯣꯔꯄꯣꯔꯦꯁꯟꯗ ꯐꯖꯅ ꯁꯤꯟꯅꯕꯤꯔꯀꯥꯟꯗ ꯑꯦꯛꯀꯤ ꯃꯈꯥꯗ ꯄꯨꯐꯝ ꯊꯣꯛꯄ ꯁ꯭ꯇꯦꯠ ꯑꯇꯣꯞꯄꯗꯁꯨ ꯃꯁꯤꯒꯨꯝꯕꯁꯤ ꯃ꯭ꯌꯨꯅꯤꯁꯤꯄꯥꯜ ꯀꯣꯔꯄꯣꯔꯦꯁꯟ ꯑꯗꯨꯝ ꯄꯥꯏꯖꯕꯅꯤ꯫ ꯑꯗꯨꯕꯨ ꯃꯅꯤꯄꯨꯔꯗꯗꯤ ꯃꯁꯤꯒꯤ ꯂꯩꯔꯤꯕ ꯑꯦꯛ ꯔꯨꯜ ꯍꯥꯏꯁꯤ ꯂꯩꯇꯕ, ꯂꯩꯖꯔꯒꯁꯨ ꯄꯥꯏꯍꯟꯗꯕ, ꯃꯄꯨ ꯌꯥꯝꯕ꯫ ꯑꯗꯨꯅ ꯃꯁꯤꯒꯤ ꯈꯨꯗꯝꯗꯤ ꯑꯩꯈꯣꯏ ꯍꯧꯖꯤꯛ ꯄꯕ꯭ꯂꯤꯛꯁꯤꯡꯅ ꯑꯋꯥꯕ ꯊꯦꯡꯅꯔꯤꯕꯁꯤꯅ ꯇꯥꯛꯄꯗꯤ ꯃꯁꯤꯒꯤ ꯂꯩꯔꯤꯕ ꯆꯞ ꯆꯥꯕ ꯔꯨꯜꯁꯤ ꯃ꯭ꯌꯨꯅꯤꯁꯤꯄꯥꯜ ꯀꯣꯔꯄꯣꯔꯦꯁꯟꯅ ꯄꯥꯏꯖꯒꯗꯕꯗꯣ, ꯑꯗꯨꯒ ꯃꯈꯣꯏꯅ ꯇꯧꯍꯟꯒꯗꯕꯗꯣ ꯍꯧꯖꯤꯛ ꯄꯥꯏꯍꯟꯗ꯭ꯔꯕꯅꯤꯅ ꯃ꯭ꯌꯨꯅꯤꯁꯤꯄꯥꯜꯅꯁꯨ ꯌꯦꯡꯁꯤꯟꯗ꯭ꯔꯦ꯫ ꯑꯗꯨꯒ ꯄꯥꯏꯔꯤꯕ ꯃꯤ, ꯍꯧꯖꯤꯛꯀꯤ ꯇ꯭ꯔꯥꯟꯁꯄꯣꯔꯠꯇ ꯄꯥꯏꯔꯤꯕ ꯁꯦꯛꯁꯟ ꯈꯔ, DC Imphal ꯏꯁꯅ ꯊꯣꯛꯄ ꯈꯔ, ꯄꯨꯂꯤꯁꯅ ꯀꯟꯇ꯭ꯔꯣꯜ ꯇꯧꯕ ꯈꯔ, ꯒ꯭ꯔꯦꯇꯔ ꯏꯝꯐꯥꯜ ꯃꯅꯨꯡꯗ ꯃ꯭ꯌꯨꯅꯤꯁꯤꯄꯥꯜ ꯀꯣꯔꯄꯣꯔꯦꯁꯟꯅ ꯄꯥꯏꯖꯒꯗꯕ ꯃꯌꯥꯝ, ꯃꯣꯏ ꯃꯣꯏꯅ ꯌꯦꯟꯊꯣꯛꯂꯒ ꯄꯥꯏꯔꯤꯕ ꯃꯌꯥꯝ ꯑꯁꯦ, ꯃꯁꯤ ꯃ꯭ꯌꯨꯅꯤꯁꯤꯄꯥꯜ ꯀꯣꯔꯄꯣꯔꯦꯁꯟꯅ ꯄꯥꯏꯐꯝ ꯊꯣꯛꯄꯅꯤ ꯍꯥꯏꯕꯗꯣ ꯃꯁꯥ ꯃꯁꯥꯅ ꯁꯔꯦꯟꯗꯔ ꯇꯧꯕ ꯇꯥꯕꯅꯤ꯫ ꯄꯨꯂꯤꯁꯅ ꯄꯥꯏꯔꯤꯕ ꯃꯌꯥꯝꯁꯨ ꯃ꯭ꯌꯨꯅꯤꯁꯤꯄꯥꯂꯤꯇꯤ ꯄꯥꯏꯐꯝ ꯊꯣꯛꯄ ꯄꯥꯏꯕꯤꯈ꯭ꯔꯣ, DCꯅ ꯊꯣꯛꯂꯤꯕꯁꯨ ꯇꯣꯛꯄꯤꯈ꯭ꯔꯣ, ꯑꯗꯨꯒ ꯇ꯭ꯔꯥꯟꯁꯄꯣꯔꯠꯅ ꯇꯧꯔꯤꯕ ꯃꯌꯥꯝꯗꯨ ꯄꯥꯔꯀꯤꯡ ꯁꯤꯁꯇꯦꯝ ꯈꯔ ꯀꯟꯇ꯭ꯔꯣꯜ ꯇꯧꯔꯤꯁꯨ ꯃ꯭ꯌꯨꯅꯤꯁꯤꯄꯥꯜ ꯀꯣꯔꯄꯣꯔꯦꯁꯟꯁꯤꯅ ꯄꯥꯏꯐꯝ ꯊꯣꯛꯑꯦꯅ ꯄꯤꯔꯛꯑꯕ ꯃꯇꯝ ꯈꯛꯇ ꯃꯄꯨ ꯍꯥꯏꯕ ꯊꯣꯛꯀꯅꯦꯕ꯫ ꯑꯣꯀꯦ, ꯑꯗꯨꯒꯤ ꯃꯇꯥꯡꯗ ꯑꯣꯖꯥ ꯁꯨꯃꯥꯏꯅ ꯇꯧꯋꯤ, ꯑꯣꯖꯥꯅ ꯍꯥꯏꯕꯤꯕꯒꯤ ꯃꯇꯨꯡ ꯏꯟꯅꯁꯨ ꯍꯥꯏꯔꯦ, ꯑꯩꯈꯣꯏꯅ ꯇꯥꯊꯕ, ꯑꯩꯈꯣꯏ ꯄ꯭ꯔꯦꯁꯇ ꯐꯪꯕ ꯄꯥꯎꯗꯁꯨ ꯍꯥꯏꯇꯥꯔꯦ, ꯃꯐꯝ ꯈꯔꯗ ꯄꯥꯔꯀꯤꯡ ꯇꯧꯔꯤꯁꯤꯡꯁꯤ ꯃꯐꯝꯗꯒꯤ ꯄꯨꯂꯤꯁꯀꯤ ꯑꯌꯥꯕ ꯂꯧꯔꯒ ꯄꯨꯂꯤꯁꯇ ꯃꯗꯨꯒꯤ ꯔꯦꯚꯤꯅ꯭ꯌꯨꯗꯨ ꯀꯥꯔꯀꯥꯟꯗ ꯄꯣꯀꯦꯠꯇ ꯆꯪꯕ꯭ꯔꯥ ꯆꯪꯗꯕ꯭ꯔꯥ ꯍꯥꯏꯕ, ꯒꯚꯔꯟꯃꯦꯟꯠꯀꯤ ꯄꯣꯀꯦꯠꯇ, ꯒꯚꯔꯟꯃꯦꯟꯠꯀꯤ ꯑꯦꯛꯁꯆꯦꯀꯔ ꯆꯪꯕ꯭ꯔꯥ ꯅꯠꯇ꯭ꯔꯒ ꯃꯥꯒꯤ ꯄꯨꯂꯤꯁꯇꯨꯒꯤ ꯄꯣꯀꯦꯠ ꯆꯪꯕ꯭ꯔꯥ ꯑꯗꯨꯗꯤ ꯈꯪꯗ꯭ꯔꯦ꯫ ꯄꯨꯂꯤꯁꯇ ꯍꯥꯏꯅꯔꯒ ꯄꯥꯔꯀꯤꯡꯁꯤ ꯂꯧꯕꯅꯤ ꯍꯥꯏꯕꯒꯤ ꯋꯥꯐꯝꯗꯨ ꯊꯣꯛꯂꯛꯑꯦ ꯍꯥꯏꯇꯥꯔꯦ꯫ ꯑꯗꯨꯅꯦꯕ, ꯑꯗꯨꯅꯅꯦꯕ꯫ ꯑꯗꯨ ꯑꯣꯏꯔꯒꯗꯤ ꯍꯥꯏꯔꯤꯕ ꯄꯨꯂꯤꯁꯅ ꯀꯟꯇ꯭ꯔꯣꯜ ꯇꯧꯕ ꯑꯦꯔꯤꯌꯥꯗꯨꯗ ꯃ꯭ꯌꯨꯅꯤꯁꯤꯄꯥꯂꯤꯇꯤ ꯃꯤ ꯊꯥꯔꯒ ꯅꯣꯏ ꯐꯖꯅ ꯂꯩꯒꯗꯕꯅꯤ, ꯁꯨꯃꯥꯏꯅ ꯇꯧꯒꯗꯕꯅꯤ, ꯔꯨꯜꯒꯤ ꯇ꯭ꯔꯥꯐꯤꯛ ꯄꯥꯔꯀꯤꯡ ꯔꯨꯜꯗꯨ ꯆꯠꯅꯒꯗꯕꯅꯤ, ꯇ꯭ꯔꯥꯐꯤꯛ ꯔꯨꯜꯒꯤ ꯆꯠꯅꯒꯗꯕꯅꯤꯅ ꯍꯥꯏꯒꯗꯕꯗꯣ ꯑꯩꯈꯣꯏꯅ ꯍꯥꯏꯕꯗ ꯄꯨꯂꯤꯁꯅ ꯃ꯭ꯌꯨꯅꯤꯁꯤꯄꯥꯜ ꯀꯣꯔꯄꯣꯔꯦꯁꯟꯒꯤ ꯃꯤꯅ ꯊꯥꯔꯒꯁꯨ ꯄꯨꯂꯤꯁꯅ ꯀꯟꯇ꯭ꯔꯣꯜ ꯇꯧꯕ ꯌꯥꯗꯦ, ꯇꯥꯕꯤꯗ꯭ꯔꯦꯕ꯫ ꯄꯨꯂꯤꯁꯅ, ꯑꯗꯨꯅ ꯇ꯭ꯔꯥꯟꯁꯄꯣꯔꯠꯀꯤ ꯃꯐꯝꯗꯁꯨ, ꯑꯦꯛꯖꯥꯝꯄꯜ, ꯇ꯭ꯔꯥꯟꯁꯄꯣꯔꯠꯅ ꯄꯥꯏꯕ ꯑꯣꯔꯗꯔ ꯊꯣꯛꯄ ꯃꯐꯝꯗ ꯑꯩꯈꯣꯏ ꯃ꯭ꯌꯨꯅꯤꯁꯤꯄꯥꯜ ꯀꯣꯔꯄꯣꯔꯦꯁꯟꯒꯤ ꯑꯦꯔꯤꯌꯥ ꯑꯣꯏꯔꯒꯁꯨ ꯍꯥꯏꯔꯨꯕꯗ ꯑꯣꯔꯗꯔꯗꯨꯗꯤ ꯑꯩꯈꯣꯏꯅ ꯊꯣꯛꯇꯕꯅꯤꯅ, ꯃꯣꯏꯅ ꯊꯣꯛꯄꯅꯤꯅ, ꯃꯈꯣꯏꯒꯤ ꯑꯁꯤꯒꯨꯝꯕ ꯑꯁꯣꯏꯕ ꯃꯌꯥꯝ ꯑꯃꯈꯛ ꯂꯩꯕꯁꯦ ꯑꯊꯨꯕ ꯃꯇꯝꯗ ꯃꯁꯤ ꯃꯔꯤ ꯂꯩꯅꯕꯁꯤꯡꯗ ꯉꯁꯥꯏ ꯃꯄꯨꯗ ꯄꯤꯕꯤꯔꯒꯗꯤ ꯀꯩꯅꯣ ꯇꯧꯒꯅꯤ꯫ ꯍꯟꯊꯔꯛꯀꯅꯤ ꯍꯥꯏꯕ꯫ ꯑꯗꯨꯒ ꯑꯃꯈꯛ ꯑꯩ ꯄꯣꯏꯟ ꯑꯃꯈꯛ ꯊꯝꯖꯒꯦ꯫ ꯑꯦꯛꯁꯤꯗꯦꯟ ꯇꯧꯕ ꯑꯣꯖꯥ, ꯑꯗꯨꯒꯤ ꯄꯣꯏꯟꯗꯨ ꯃꯊꯪꯗ ꯊꯝꯕꯤꯔꯣ ꯍꯥꯏꯇꯥꯔꯦ, ꯊꯝꯕꯤꯌꯨ ꯍꯥꯏꯇꯥꯔꯦ꯫ ꯌꯥꯝꯅ ꯑꯩꯈꯣꯏꯒꯤ ꯃꯁꯤꯒꯤ ꯐꯦꯛꯇꯔꯁꯨ ꯈꯔꯁꯨ ꯄꯨꯊꯣꯛꯄꯤꯔꯤꯀꯣ꯫ ꯁꯣꯂꯨꯁꯟꯁꯨ ꯑꯗꯨꯝ ꯄꯨꯊꯣꯛꯃꯤꯟꯅꯁꯦ ꯍꯥꯏꯇꯥꯔꯦ꯫ ꯁꯣꯂꯨꯁꯟ ꯄꯨꯊꯣꯛꯀꯗꯕ ꯀꯟꯁꯔꯟ ꯗꯤꯄꯥꯔꯠꯃꯦꯟꯗꯣ ꯂꯥꯛꯄꯤꯌꯨ ꯌꯥꯗ꯭ꯔꯦ꯫ ꯂꯥꯛꯄꯤꯌꯨ ꯌꯥꯗꯕꯗꯤ ꯃꯌꯥꯝꯒꯤ ꯑꯆꯤꯟꯕ ꯑꯣꯏꯔꯝꯕ ꯌꯥꯏ, ꯃꯌꯥꯝꯒꯤ ꯑꯩꯈꯣꯏꯒꯤ ꯂꯩꯕꯥꯛꯀꯤ ꯊꯧꯒꯥꯏ ꯇꯧꯕꯗ ꯑꯆꯤꯟꯕ ꯑꯣꯏꯔꯝꯕ ꯌꯥꯏ꯫ ꯑꯗꯨ ꯐꯦꯛꯇꯔꯁꯨ ꯁꯣꯂꯨꯁꯟꯁꯨ ꯑꯩꯈꯣꯏꯅ ꯑꯗꯨꯝ ꯅꯩꯅ ꯇꯥꯔꯦ꯫ ꯑꯗꯨꯅ ꯑꯩꯈꯣꯏ ꯚꯤꯗꯤꯑꯣ ꯑꯝꯇꯪ ꯌꯦꯡꯃꯤꯟꯅꯁꯤ꯫ ꯑꯩꯈꯣꯏ ꯁꯦꯛꯃꯥꯏ ꯂꯥꯏꯟꯗꯒꯤ ꯐꯪꯕ ꯚꯤꯗꯤꯑꯣꯅꯤ꯫ ꯅꯦꯁꯅꯦꯜ ꯍꯥꯏꯋꯦ ꯅꯝꯕꯔ 2 ꯌꯥꯔꯒꯗꯤ ꯑꯗꯨꯝ ꯊꯥꯕꯤꯔꯒꯗꯤ ꯁꯤ, ꯑꯁꯤꯗ ꯃꯌꯥꯝ ꯑꯗꯨꯝ ꯃꯤꯠꯌꯦꯡ ꯇꯥꯃꯤꯟꯅꯁꯤ꯫ ꯚꯤꯗꯤꯑꯣꯁꯤꯗ ꯌꯥꯎꯔꯤꯁꯤ ꯂꯥꯛꯏꯕ ꯏꯝꯐꯥꯜ ꯗꯤꯃꯥꯄꯨꯔ ꯂꯝꯕꯤꯗ ꯂꯥꯛꯏꯕ ꯒꯥꯔꯤ ꯃꯌꯥꯝꯁꯤ ꯇ꯭ꯔꯛꯁꯤꯡꯒꯤ ꯂꯦ-ꯕꯥꯏ ꯗꯤꯖꯤꯒꯅꯦꯇꯦꯗ ꯇ꯭ꯔꯛ ꯄꯥꯔꯀꯤꯡꯁꯤ ꯂꯩꯇꯕꯅ ꯃꯔꯝ ꯑꯣꯏꯔꯀꯥꯟꯗ ꯂꯝꯕꯤꯗ ꯇ꯭ꯔꯛ ꯂꯥꯛꯑꯒ ꯑꯩꯈꯣꯏꯒꯤ ꯆꯥꯅꯅꯕ, ꯄꯣꯠꯅꯅꯕ, ꯊꯛꯅꯅꯕ ꯃꯌꯥꯝ ꯄꯨꯁꯤꯜꯂꯛꯄ ꯇ꯭ꯔꯛꯁꯤꯡꯅꯤ ꯍꯥꯏꯇꯥꯔꯦ꯫ 15 ꯆꯀꯥꯗ 20 ꯆꯀꯥ ꯄꯥꯟꯕ ꯒꯥꯔꯤ ꯉꯥꯛꯇꯅꯤ ꯂꯥꯛꯏꯁꯤꯡꯁꯦ꯫ ꯈꯥꯝꯐꯝ ꯂꯩꯇꯗꯅ ꯂꯝꯕꯤꯒꯤ ꯃꯇꯥꯏ ꯃꯇꯥꯏꯗ ꯈꯥꯝꯕ꯫ ꯍꯣꯔꯦꯟ ꯅꯨꯃꯤꯗꯥꯡ ꯄꯨꯡ 6 ꯅꯠꯇ꯭ꯔꯒ 7ꯀꯤ ꯃꯇꯨꯡꯗ ꯏꯝꯐꯥꯜ ꯃꯅꯨꯡ ꯊꯧꯖꯤꯜꯂꯀꯥꯟꯗ ꯏꯝꯐꯥꯜꯒꯤ ꯕꯖꯥꯔ, ꯈ꯭ꯋꯥꯏꯔꯝꯕꯟ ꯕꯖꯥꯔꯗ ꯃꯥꯏ ꯃꯥꯏ ꯒꯣꯗꯥꯎꯟꯁꯤꯡꯗ, ꯏꯚꯟ ꯃꯅꯤꯄꯨꯔꯒꯤ ꯐꯥꯎꯗ ꯊꯥꯗꯣꯏꯅꯤ꯫ ꯃꯗꯨ ꯆꯪꯕ ꯌꯥꯗ꯭ꯔꯤꯉꯩ ꯃꯇꯝꯗ ꯇ꯭ꯔꯛꯁꯤꯡꯁꯤ ꯈꯥꯝꯃꯒ ꯂꯩꯕꯅꯤꯒꯤ ꯁꯛꯇꯝꯗꯨꯅꯤ ꯍꯥꯏꯇꯥꯔꯦ ꯎꯔꯤꯁꯦ꯫ ꯑꯗꯨꯅ ꯃꯁꯤꯅ ꯍꯣꯔꯦꯟ ꯅꯨꯃꯤꯗꯥꯡꯒꯤ ꯃꯇꯝꯗ ꯄꯨꯡ 6ꯀꯤ ꯃꯇꯝꯗ ꯄꯨꯂꯞ ꯇ꯭ꯔꯛ 100, 200 ꯊꯧꯖꯤꯜꯂꯛꯄ ꯃꯇꯝꯗ ꯇ꯭ꯔꯥꯐꯤꯛꯀꯤ ꯚꯣꯂꯨꯝꯁꯦ ꯑꯗꯨꯛꯀꯤ ꯃꯇꯤꯛ ꯐꯔꯛ ꯇꯥꯕ ꯑꯗꯨꯅ ꯃꯤꯌꯥꯝꯗ ꯅꯣꯏꯁꯦꯟꯁ ꯃꯌꯥꯝ ꯑꯃ ꯊꯣꯛꯑꯦ, ꯑꯦꯛꯁꯤꯗꯦꯟꯅꯆꯤꯡꯕ, ꯑꯗꯒꯤ ꯂꯝꯕꯤꯒꯤ ꯍꯧꯖꯤꯛ ꯂꯝꯕꯤ ꯁꯦꯝꯃꯤꯕ ꯐꯤꯕꯝ ꯂꯩꯕꯅꯤꯅ ꯃꯔꯝ ꯑꯣꯏꯔꯀꯥꯟꯗ ꯌꯦꯡꯕꯗ ꯑꯗꯨꯛꯀꯤ ꯃꯇꯤꯛ ꯅꯨꯡꯉꯥꯏꯇꯦꯅꯦ꯫ ꯁꯤꯒꯤ ꯐꯤꯕꯝꯁꯤ ꯎꯕ ꯃꯇꯝꯗ ꯌꯥꯝ ꯇꯦꯟꯕ ꯀꯣꯏꯁꯟ ꯑꯍꯨꯝꯗꯪ ꯊꯣꯛꯂꯛꯑꯦ꯫ ꯀꯔꯝꯕ ꯀꯣꯏꯁꯟ, ꯀꯔꯝꯍꯥꯏꯅ ꯇꯧꯔꯒ ꯃꯁꯤꯒꯤꯁꯦ ꯃꯦꯟꯇꯦꯟ ꯇꯧꯗꯦ ꯍꯥꯏꯕꯗꯣ ꯑꯣꯖꯥ ꯃꯥꯏꯕꯣꯟ ꯐꯥꯎꯕꯅ ꯍꯥꯏꯔꯦ, ꯑꯣꯊꯣꯔꯤꯇꯤ ꯌꯥꯎꯗ꯭ꯔꯦꯅ ꯍꯥꯏꯕꯤꯔꯦ꯫ ꯑꯗꯨꯕꯨ ꯇ꯭ꯔꯥꯐꯤꯛ ꯄꯨꯂꯤꯁꯅ ꯉꯥꯏꯍꯥꯛ ꯂꯩꯔꯒꯗꯤ ꯁꯤ ꯊꯣꯛꯂꯛꯀꯅꯤ, ꯄꯨꯂꯤꯁꯁꯤ ꯊꯣꯛꯂꯛꯀꯅꯤ, ꯂꯝꯕꯤ ꯂꯝꯕꯤꯗ ꯄꯨꯂꯤꯁ ꯈꯥꯝꯃꯒ ꯑꯗꯨꯝ ꯎꯅꯤ ꯍꯥꯏꯇꯥꯔꯦ꯫ ꯑꯗꯨꯅ ꯃꯁꯤꯗ ꯑꯩꯈꯣꯏꯅ ꯄꯕ꯭ꯂꯤꯛꯅ ꯃꯇꯦꯡ ꯄꯥꯡꯕ ꯌꯥꯕꯁꯤꯡꯁꯤ ꯀꯔꯤ ꯀꯔꯤ ꯂꯩꯒꯦ? ꯁꯤ ꯌꯥꯝ ꯇꯦꯟꯅ ꯑꯃꯨꯛꯇꯪ ꯑꯍꯥꯟꯕꯒꯤ ꯔꯥꯎꯟꯁꯤꯗ ꯑꯃꯨꯛꯇꯪ ꯄꯨꯕꯤꯔꯝꯃꯨ ꯍꯥꯏꯇꯥꯔꯦ꯫ ꯑꯣꯖꯥ ꯃꯥꯏꯕꯣꯟ ꯀꯃꯥꯏꯅ ꯌꯦꯡꯕꯤ ꯁꯤꯗꯤ ꯐꯤꯕꯝꯁꯤ ꯎꯕꯁꯤꯗ ꯑꯣꯖꯥ? ꯑꯁꯤꯅꯦ, ꯀꯔꯤ ꯐꯥꯎꯕꯤ? ꯍꯧꯖꯤꯛ ꯂꯩꯔꯤꯕ ꯑꯁꯤꯁꯦ ꯑꯗꯨꯅꯦꯕ, ꯑꯩꯈꯣꯏꯒꯤ ꯍꯧꯖꯤꯛ ꯂꯩꯕ ꯇ꯭ꯔꯥꯐꯤꯛ ꯀꯟꯇ꯭ꯔꯣꯜ ꯇꯧꯒꯗꯕ, ꯍꯧꯖꯤꯛ ꯍꯥꯏꯗꯣ, ꯀꯟꯇ꯭ꯔꯣꯜ ꯇꯧꯒꯗꯕꯁꯤ ꯆꯞ ꯆꯥꯕꯗ ꯃꯄꯨ ꯌꯥꯎꯔꯒꯗꯤ ꯁꯤꯁꯇꯦꯝ ꯔꯨꯜꯗꯨ ꯆꯠꯅꯕꯒꯤ ꯇꯧꯒꯗꯕ꯫ ꯑꯗꯨꯅ ꯀꯟꯇ꯭ꯔꯣꯜ ꯇꯧꯕ ꯉꯝꯗ꯭ꯔꯦꯕ ꯁꯤ꯫ ꯀꯟꯇ꯭ꯔꯣꯜ ꯇꯧꯕ ꯉꯝꯗꯕꯁꯤ ꯍꯧꯖꯤꯛ ꯍꯥꯏꯗꯣ ꯃꯄꯨ ꯌꯥꯎꯗꯕꯒꯤꯅꯦꯕ꯫ ꯀꯅꯥꯅꯒ ꯑꯁꯤ ꯌꯦꯡꯁꯤꯟꯗꯣꯔꯤ? ꯃ꯭ꯌꯨꯅꯤꯁꯤꯄꯥꯜ ꯀꯣꯔꯄꯣꯔꯦꯁꯟ ꯑꯦꯔꯤꯌꯥ ꯍꯦꯛ ꯆꯪꯕ ꯃꯇꯝꯗ ꯑꯩꯈꯣꯏ ꯃ꯭ꯌꯨꯅꯤꯁꯤꯄꯥꯜ ꯀꯣꯔꯄꯣꯔꯦꯁꯟꯒꯤ ꯁꯤꯒꯤ ꯄꯥꯔꯀꯤꯡ ꯔꯨꯜ ꯂꯩꯖꯒꯗꯕꯅꯤ꯫ ꯑꯗꯨꯒ ꯁꯨꯃꯥꯏꯅ ꯑꯗꯨꯃꯛ ꯆꯠꯅꯒꯗꯕꯗꯣ ꯄꯋꯥꯔ ꯑꯦꯛꯁꯔꯁꯥꯏꯁ ꯇꯧꯕꯁꯦ ꯑꯁꯤ ꯃꯔꯤ ꯃꯉꯥ ꯊꯣꯛꯅ ꯇꯧꯕꯅꯤꯅ ꯃꯁꯤꯒꯤ ꯄ꯭ꯔꯣꯕ꯭ꯂꯦꯝꯗꯨ ꯑꯃꯈꯛ ꯇꯁ ꯇꯧꯕ ꯉꯝꯗ꯭ꯔꯦꯕ꯫ ꯇꯁ ꯇꯧꯕ ꯉꯝꯗꯕ꯫ ꯑꯣꯖꯥ ꯁꯇꯤꯁ, ꯀꯃꯥꯏꯅ ꯌꯦꯡꯕꯤ ꯁꯤ ꯐꯤꯕꯝꯁꯤ ꯎꯕꯁꯤꯗ ꯑꯣꯖꯥ? ꯑꯩꯈꯣꯏꯒꯤ ꯂꯩꯕꯥꯛ ꯑꯃ ꯂꯩꯇꯥꯔꯗꯤ ꯁꯤꯗ ꯑꯩꯈꯣꯏ ꯉꯁꯤ ꯎꯔꯤꯁꯤ ꯂꯝꯕꯤꯅꯦꯕ꯫ ꯂꯝꯕꯤꯁꯤ ꯀꯔꯤꯅꯣ ꯍꯥꯏꯕ ꯃꯇꯝꯗ ꯃꯤ ꯊꯧꯅꯕꯅꯤ, ꯃꯤ ꯆꯠꯅꯕꯅꯦꯕ꯫ ꯃꯁꯤ ꯄꯥꯔꯀꯤꯡ ꯇꯧꯅꯕ ꯅꯠꯇꯦꯕ꯫ ꯃꯁꯤꯅ ꯇꯥꯛꯄꯗꯤ ꯃꯅꯤꯄꯨꯔꯗ ꯁꯨꯃꯥꯏꯅ ꯂꯩꯕꯁꯤꯒꯤ ꯄꯥꯔꯀꯤꯡ ꯁ꯭ꯄꯦꯁ, ꯑꯩꯈꯣꯏ ꯃꯅꯤꯄꯨꯔꯗ ꯆꯪꯉꯛꯏꯕ ꯒꯥꯔꯤ ꯃꯌꯥꯝ, ꯑꯩꯈꯣꯏꯒꯤ ꯄꯨꯁꯤꯜꯂꯛꯏ ꯃꯌꯥꯝꯁꯦ ꯃꯁꯤꯒꯤ ꯊꯝꯐꯝ ꯂꯩꯇꯦ꯫ ꯃꯦꯅꯦꯖ ꯇꯧꯅꯕ ꯁꯤꯁꯇꯦꯝ ꯑꯃ ꯍꯧꯖꯤꯛ ꯍꯣꯔꯤ ꯍꯥꯏꯕꯅꯦꯕ꯫ ꯍꯧꯖꯤꯛ ꯍꯥꯏꯔꯤꯕ ꯃꯐꯝꯁꯤꯡꯁꯤꯗ ꯕꯦꯁꯤꯛ ꯑꯦꯃꯤꯅꯤꯇꯤꯁ, ꯒꯣꯔꯃꯦꯟ ꯍꯥꯏꯔꯤꯁꯦ ꯇꯣꯏꯂꯦꯠ, ꯐꯨꯗ, ATM, ꯑꯗꯩ ꯒꯥꯔꯤꯁꯤꯡꯁꯤ ꯌꯥꯔꯛꯇꯕ ꯔꯤꯄꯦꯌꯔ, ꯄꯨꯂꯤꯁ ꯁꯔꯚꯦꯂꯦꯟꯁ, ꯃꯁꯤꯒꯤ ꯃꯌꯥꯝꯁꯦ ꯂꯣꯏꯅ ꯊꯝꯃꯨ꯫ ꯏꯚꯟ ꯏꯃꯔꯖꯦꯟꯁꯤꯒꯤ ꯍꯥꯏꯋꯦꯗꯒꯤ ꯁꯤꯗꯤ ꯑꯩꯈꯣꯏꯒꯤ ꯍꯥꯏꯋꯦ ꯑꯣꯊꯣꯔꯤꯇꯤꯅ ꯍꯥꯏꯔꯤꯁꯤ ꯏꯃꯔꯖꯦꯟꯁꯤꯒꯤ ꯇ꯭ꯔꯣꯃꯥꯒꯤ ꯁꯦꯟꯇꯔꯐꯥꯎ ꯊꯝꯃꯣ ꯍꯥꯏꯔꯤꯕꯅꯦꯕ꯫ ꯃꯁꯤꯒꯤ ꯃꯌꯥꯝꯁꯦ ꯐꯖꯅ ꯂꯩꯕ ꯃꯇꯝꯗ ꯃꯁꯤꯒꯤꯁꯤ ꯃꯌꯥꯝ ꯋꯥꯔꯝꯗꯣꯏꯁꯦ, ꯃꯁꯤꯒ ꯍꯦꯛ ꯊꯪꯅꯅ ꯂꯩꯕ ꯌꯨꯝ ꯃꯌꯥꯝ, ꯈꯨꯜ ꯃꯌꯥꯝ, ꯈꯨꯜ ꯃꯌꯥꯝꯁꯨ ꯃꯗꯨ ꯋꯥꯅꯤ꯫ ꯀꯩꯅꯣꯗ ꯃꯣꯏꯒꯤ ꯈ꯭ꯋꯥꯏ ꯂꯨꯕ ꯕꯦꯁꯤꯛ ꯑꯦꯃꯤꯅꯤꯇꯤꯁ, ꯆꯥꯐꯝ ꯊꯛꯐꯝ, ꯇꯣꯏꯂꯦꯠ ꯐꯦꯁꯤꯂꯤꯇꯤ ꯐꯖꯅ ꯂꯩꯕ ꯑꯃꯃꯝ ꯂꯩꯕ ꯃꯇꯝꯗ ꯃꯣꯏꯁꯦ ꯃꯦꯅꯦꯖ ꯇꯧꯕꯁꯨ ꯋꯥꯅꯤ, ꯂꯥꯏꯅꯤ, ꯀꯟꯇ꯭ꯔꯣꯜ ꯇꯧꯕꯁꯨ ꯂꯥꯏꯅꯤ꯫ ꯑꯗꯨꯅ ꯒꯣꯔꯃꯦꯟꯅ ꯑꯩꯈꯣꯏꯒꯤ ꯁꯥꯏꯠ ꯈꯔ, ꯁ꯭ꯄꯦꯁꯤꯐꯤꯛ ꯁꯥꯏꯠ ꯈꯔ, ꯇ꯭ꯔꯛ 50, 100, ꯀꯗꯥꯏ ꯀꯗꯥꯏꯗꯅꯣ, ꯍꯥꯏꯗꯤ ꯁꯤꯇꯤ ꯑꯦꯔꯤꯌꯥꯗ ꯄꯨꯡ ꯑꯁꯨꯛꯇꯩ ꯑꯁꯨꯛꯐꯥꯎ ꯆꯪꯕ ꯌꯥꯗꯦ ꯍꯥꯏꯕꯅꯤꯅ, ꯑꯃꯃꯝ ꯃꯦꯟꯇꯦꯟ ꯇꯧꯒꯗꯕꯅꯤ꯫ ꯑꯗꯨ ꯕꯦꯁꯤꯛ ꯐꯦꯁꯤꯂꯤꯇꯤꯁ ꯃꯗꯨꯗ ꯂꯣꯏ ꯄꯤꯕꯤꯌꯨ꯫ ꯑꯗꯨ ꯑꯣꯏꯇꯥꯔꯗꯤ ꯃꯦꯅꯦꯖ ꯇꯧꯕꯁꯨ ꯂꯥꯏꯅꯤ꯫ ꯑꯗꯨ ꯁꯨꯃꯥꯏꯅ ꯂꯝꯕꯤꯗ ꯁꯨꯃꯥꯏꯅ ꯊꯥꯔꯝꯃꯕꯗꯤ ꯃꯗꯨ ꯁꯣꯏꯔꯦ ꯍꯥꯏꯅ ꯐꯥꯏꯟ ꯂꯧꯕꯁꯨ ꯌꯥꯅꯤ꯫ ꯑꯗꯨꯅ ꯏꯍꯥꯟ ꯍꯥꯟꯕꯗ ꯂꯩꯐꯝ ꯂꯩꯇꯕꯗꯒꯤ ꯂꯝꯕꯤꯗ ꯊꯣꯛꯂꯛꯄꯅꯤ꯫ ꯎꯄꯥꯏꯗꯤ ꯂꯩꯇꯕꯅꯤ꯫ ꯂꯝꯕꯤ ꯂꯩꯐꯝ ꯂꯩꯇꯕꯗꯒꯤ ꯂꯝꯕꯤꯗ ꯊꯣꯛꯂꯛꯄꯅꯤ ꯍꯥꯏꯅ ꯊꯝꯖꯒꯦ꯫ ꯎꯄꯥꯏ ꯂꯩꯇꯗꯅ ꯈꯥꯝꯃꯤꯕꯅꯤ꯫ ꯑꯗꯨ ꯃꯁꯤ ꯇ꯭ꯔꯛꯀꯤ ꯄꯥꯔꯀꯤꯡ, ꯗꯦꯗꯤꯀꯦꯇꯦꯗ ꯄꯥꯔꯀꯤꯡꯁꯤ ꯁꯦꯛꯃꯥꯏꯒꯤ ꯄꯨꯂꯤꯁ ꯁ꯭ꯇꯦꯁꯟꯒꯤ ꯅꯥꯀꯟ ꯆꯪꯉ ꯂꯝꯕꯤ ꯑꯃ ꯂꯩ ꯍꯥꯏ, ꯃꯗꯨꯗ ꯄꯥꯔꯛ ꯇꯧꯅꯅꯕꯒꯤ ꯁꯦꯝ ꯁꯥꯕ ꯃꯅꯤꯄꯨꯔ ꯒꯚꯔꯟꯃꯦꯟꯠꯀꯤꯗꯤ ꯁꯦꯝ ꯁꯥꯕꯁꯤ, ꯁꯥꯕꯒꯤ ꯄ꯭ꯔꯣꯁꯦꯁꯇ ꯂꯩꯔꯤ, ꯑꯟꯗꯔ ꯄ꯭ꯔꯣꯁꯦꯁ ꯍꯥꯏꯇꯥꯔꯦ꯫ ꯑꯗꯨꯕꯨ ꯊꯣꯡ ꯑꯃ ꯌꯥꯗꯕꯅ ꯃꯔꯝ ꯑꯣꯏꯔꯀꯥꯟꯗ ꯇ꯭ꯔꯛꯁꯤ ꯂꯥꯟꯊꯣꯛ ꯂꯥꯟꯁꯤꯟ ꯌꯥꯗꯕꯒꯤ ꯐꯤꯕꯝ ꯂꯩꯕꯅꯤꯅ ꯍꯧꯖꯤꯛꯀꯤ ꯍꯥꯏꯔꯤꯕ ꯄꯥꯔꯀꯤꯡꯁꯦ ꯃꯊꯧ ꯐꯖꯅ ꯇꯧꯗ꯭ꯔꯤ ꯍꯥꯏꯕꯗꯨꯅꯤ꯫ ꯑꯣꯖꯥ, ꯀꯔꯝꯍꯥꯏꯅ ꯎꯕꯤ ꯑꯁꯤꯒꯤ ꯐꯤꯕꯝꯁꯤ ꯎꯕꯁꯤꯗ ꯑꯣꯖꯥ, ꯍꯧꯖꯤꯛꯀꯤ ꯚꯤꯗꯤꯑꯣꯁꯤ ꯎꯕꯗ ꯑꯣꯖꯥ, ꯀꯔꯤ ꯈꯟꯕꯤ? ꯀꯔꯤ ꯍꯧꯖꯤꯛꯀꯤ ꯄꯥꯔꯀꯤꯡꯗꯨ ꯁꯥꯗ꯭ꯔꯒꯗꯤ ꯁꯟꯗꯤ ꯁꯨꯡꯂꯩ ꯂꯩꯔꯔꯣꯏ꯫ ꯒꯥꯔꯤꯗꯤ ꯁꯨꯝ ꯍꯦꯟꯒꯠꯂꯛꯀꯅꯤ, ꯃꯔꯝꯗꯤ ꯑꯩꯈꯣꯏꯗꯤ ꯏꯝꯐꯥꯜꯗ ꯇ꯭ꯔꯦꯟ ꯌꯧꯕ ꯂꯝ ꯅꯠꯇꯦ꯫ ꯀꯣ, ꯇ꯭ꯔꯛꯅ ꯂꯣꯏꯅ ꯁꯤꯒꯤ ꯄꯨꯊꯣꯛ ꯄꯨꯁꯤꯟ ꯂꯣꯏ ꯇꯧꯗꯣꯏꯅꯤ, 100ꯗ 100꯫ ꯑꯗꯨꯅ ꯃꯁꯤꯒꯤ ꯄꯥꯔꯀꯤꯡ ꯑꯃ, ꯗꯤꯖꯤꯒꯅꯦꯇꯦꯗ ꯄꯥꯔꯀꯤꯡ ꯑꯃ ꯍꯥꯏꯇꯥꯔꯦꯀꯣ, ꯁꯤ ꯁꯣꯏꯗꯅ ꯁꯥꯕꯤꯌꯨ, ꯃꯔꯤ ꯂꯩꯅꯕ ꯑꯣꯊꯣꯔꯤꯇꯤꯅ꯫ ꯅꯠꯇ꯭ꯔꯒꯗꯤ ꯁꯤꯒꯤ ꯅꯨꯡꯉꯥꯏꯇꯕ, ꯈꯨꯗꯣꯡꯆꯥꯗꯕ ꯄ꯭ꯔꯣꯕ꯭ꯂꯦꯝꯁꯦ ꯑꯗꯨꯝ ꯄꯨꯜ ꯑꯣꯟ ꯇꯧꯗꯅ ꯑꯗꯨꯝ ꯂꯩꯒꯅꯤ꯫ ꯑꯗꯨꯅ ꯃꯁꯤꯅ ꯑꯇꯣꯞꯄ ꯊꯪꯅꯕ ꯌꯨꯝ ꯈꯨꯟꯁꯤꯡꯗ ꯐꯠꯇꯕ ꯑꯃꯥꯡ ꯑꯇꯥ, ꯑꯇꯩ ꯆꯠꯊꯣꯛ ꯆꯠꯁꯤꯟꯗ ꯏꯁꯣꯏ ꯁꯣꯏꯗꯅ ꯈꯨꯗꯣꯡꯆꯥꯕꯁꯤꯡ ꯊꯣꯛꯍꯜꯂꯛꯀꯅꯤ꯫ ꯈꯨꯗꯣꯡꯆꯥꯕ ꯊꯣꯛꯍꯜꯂꯦ꯫ ꯈꯨꯗꯣꯡꯆꯥꯕꯁꯤ ꯊꯣꯛꯄꯗꯒꯤ, ꯊꯣꯛꯄꯅ ꯃꯔꯝ ꯑꯣꯏꯔꯀꯥꯟꯗ ꯀꯝꯄ꯭ꯂꯦꯟ ꯃꯌꯥꯝ ꯑꯃ ꯂꯩꯔꯦ ꯍꯥꯏꯇꯥꯔꯦ꯫ ꯃꯗꯨꯅ ꯏꯚꯟ ꯃꯌꯥꯝꯅ ꯑꯗꯨꯝ ꯆꯠꯊꯣꯛ ꯆꯠꯁꯤꯟ ꯇꯧꯕꯗꯤ ꯎꯕꯤꯔꯝꯒꯅꯤ, ꯍꯥꯏꯋꯦ ꯆꯠꯄ ꯃꯇꯝꯗ ꯃꯟꯇ꯭ꯔꯤ ꯄꯨꯈ꯭ꯔꯤꯗꯒꯤꯅ ꯁꯦꯛꯃꯥꯏ ꯁ꯭ꯋꯥꯏꯐꯥꯎꯗ ꯂꯝꯕꯤꯁꯨ ꯀꯌꯥ ꯐꯕ ꯑꯣꯏꯗꯕ, ꯍꯥꯏꯗꯤ ꯂꯝꯕꯤ ꯁꯦꯝꯕ ꯑꯟꯗꯔ ꯀꯟꯁꯇ꯭ꯔꯛꯁꯟꯒꯤ ꯐꯤꯕꯝꯗ ꯂꯩꯕ ꯃꯔꯛꯁꯤꯗ ꯇ꯭ꯔꯛ ꯃꯌꯥꯝ ꯑꯃ ꯈꯥꯝꯖꯤꯜꯂ ꯂꯩꯕꯁꯤꯅ ꯃꯔꯝ ꯑꯣꯏꯔꯀꯥꯟꯗ ꯄꯕ꯭ꯂꯤꯛ ꯆꯠꯊꯣꯛ ꯆꯠꯁꯤꯟꯗꯗꯤ ꯑꯗꯨꯛꯀꯤ ꯃꯇꯤꯛ ꯅꯨꯡꯉꯥꯏꯇꯕꯁꯤ ꯄꯣꯛꯍꯜꯂꯕꯅꯤ꯫